ꯄꯣꯝꯗꯨꯅ ꯂꯩꯖꯕ ꯂꯩꯔꯥꯡꯗꯣ ꯃꯄꯨꯡ ꯐꯥꯔꯦ ꯈꯪꯈ꯭ꯔ ꯃꯥꯜꯂꯦ꯫ ꯅꯝꯗꯅ ꯂꯩꯁꯥ ꯇꯝꯍꯟꯗꯧꯔꯦ꯫ ꯎꯈꯤꯕꯅꯤ ꯈꯣꯏꯃꯨ ꯃꯥꯅꯗꯤ ꯂꯩꯔꯥꯡ ꯃꯥꯒꯤ ꯏꯪꯒꯤꯠꯇꯣ, ꯂꯩꯁꯥ ꯇꯝꯅꯤꯡꯅ ꯂꯩꯈꯤꯕꯗꯣ꯫ ꯁꯛꯂꯣꯟ ꯀꯌꯥ ꯂꯧꯗꯨꯅ ꯇꯧꯈꯤꯕ ꯅꯨꯡꯁꯤ ꯆꯥꯡꯌꯦꯡꯗꯣ ꯃꯥꯏ ꯄꯥꯛꯂꯦ ꯈꯟꯈꯤꯕ꯭ꯔꯥ? ꯃꯥꯏꯊꯣꯡꯗ ꯃꯣꯃꯣꯟ ꯃꯤꯅꯣꯛ ꯇꯝꯕꯗꯤ ꯂꯣꯏꯈꯤꯒꯗ꯭ꯔꯥ ꯄꯥꯈꯠꯆꯩ꯫ ꯃꯥꯏꯊꯣꯡꯗ ꯇꯥꯔꯤꯕ ꯃꯤꯅꯣꯛꯁꯦ ꯃꯥꯡꯍꯟꯅꯤꯡꯗꯦ ꯑꯃꯨꯛꯁꯨ꯫ ꯊꯃꯣꯏꯗ ꯊꯝꯂꯤꯕ ꯃꯤꯇꯝꯁꯦ ꯃꯤꯅꯣꯛꯇꯨꯅ ꯂꯩꯇꯦꯡꯍꯜꯂꯤ, ꯅꯨꯡꯁꯤ ꯊꯧꯔꯤ ꯑꯣꯏꯗꯨꯅ꯫ ꯂꯥꯡꯗ ꯊꯨꯔꯕ ꯁꯖꯤꯅꯤ ꯈꯪꯂꯕꯁꯨ ꯂꯧꯊꯣꯛꯄꯤꯒꯦ ꯍꯥꯏꯕꯒꯤ ꯃꯤꯅꯨꯡꯁꯤꯗꯨꯃꯗꯤ ꯐꯥꯎꯒꯦ ꯈꯜꯂꯨꯗ꯭ꯔꯤ꯫ ꯃꯤꯅꯨꯡꯁꯤ ꯂꯩꯇ꯭ꯔꯕ ꯇꯥꯏꯕꯪꯄꯥꯜꯁꯤꯗ ꯃꯤꯅꯨꯡꯁꯤ ꯄꯣꯛꯂꯨꯕ ꯃꯤꯀꯨꯞꯇ ꯑꯔꯦꯝꯕꯗ ꯊꯋꯥꯏ ꯃꯥꯡꯒꯗꯧꯔꯤ꯫ ꯂꯩꯔꯤꯕ ꯄꯨꯝꯅꯃꯛꯁꯨ ꯃꯥꯡꯒꯗꯧꯔꯤ꯫ ꯑꯗꯨꯅ ꯃꯤꯑꯣꯏꯕ ꯑꯃ ꯑꯣꯏꯅꯔꯕꯁꯨ ꯃꯤꯅꯨꯡꯁꯤꯁꯤꯃꯗꯤ ꯄꯨꯛꯅꯤꯡ ꯋꯥꯈꯜꯗꯒꯤ ꯂꯥꯞꯅ ꯊꯝꯈ꯭ꯔꯦ꯫ ꯃꯣꯃꯣꯟꯀ ꯍꯦꯛ ꯅꯣꯛꯆꯩ ꯅꯨꯄꯤꯗꯣ꯫ ꯃꯤꯁꯅꯥꯅ ꯐꯣꯟ ꯊꯝꯂꯝꯗꯥꯏ ꯆꯩꯔꯝꯕꯗꯨꯗꯒꯤ ꯂꯥꯛꯈꯤꯕ ꯇꯦꯛꯁꯇꯨꯒꯤ ꯔꯤꯄ꯭ꯂꯥꯏ ꯄꯤꯒꯦ ꯈꯟ ꯐꯣꯟꯗꯨꯗ ꯃꯤꯠꯌꯦꯡ ꯊꯝꯂꯛꯄꯅꯤ꯫ ꯑꯗꯨꯕꯨ ꯊꯥꯔꯛꯈꯤꯕ ꯑꯔꯣꯏꯕ ꯇꯦꯛꯁꯇꯣ ꯍꯟꯖꯤꯟꯗꯨꯅ ꯑꯃꯨꯛ ꯄꯥꯔꯨꯏ꯫ ꯅꯣꯡꯃꯤ ꯅꯣꯛꯃꯤ ꯄꯤꯁꯨꯝ ꯑꯅꯤꯗꯣ ꯈꯤꯇꯪ ꯁꯨꯛꯏ, ꯑꯗꯨꯒ ꯇꯞꯂꯞ ꯁꯣꯜꯂꯛꯏ꯫ ꯏꯁ, ꯁ꯭ꯄꯤꯁꯦꯜ ꯑꯣꯏꯕ ꯃꯤꯅꯤ ꯀꯥꯏ ꯍꯥꯏꯖꯁꯥꯏ꯫ ꯕꯦꯠꯀꯤ ꯁꯛꯂꯣꯟ ꯂꯧꯁꯤꯜꯂꯒ ꯑꯐꯕ ꯊꯃꯣꯏ ꯁꯦꯡꯕꯒꯁꯨ ꯁꯥꯔꯤ꯫ ꯍꯥꯏꯔꯒ ꯈꯨꯕꯤꯗꯨꯅ ꯀꯤꯠ ꯀꯤꯠ ꯅꯝꯂꯒ ꯔꯤꯄ꯭ꯂꯥꯏ ꯑꯃ ꯇꯥꯏꯞ ꯇꯧꯏ꯫ ꯑꯗꯨ ꯑꯣꯏꯔꯒꯅ ꯄꯪꯊꯦꯡ ꯊꯦꯡꯕꯁꯨ ꯅꯠꯇ꯭ꯔꯤ, ꯊꯤꯔꯨꯆꯣꯗꯅ꯫ ꯀꯨꯏꯗꯦ, ꯇꯦꯛꯁꯇꯣ ꯉꯥꯏꯔꯒ ꯑꯗꯨꯝ ꯂꯩꯔꯕ ꯃꯥꯜꯂꯤ꯫ ꯁꯤꯟ ꯐꯠ ꯇꯧꯏ꯫ ꯑꯗꯨꯒ ꯔꯤꯄ꯭ꯂꯥꯏ ꯄꯤꯔꯛꯄꯒꯤ ꯃꯍꯨꯠ ꯀꯣꯜ ꯑꯣꯏꯅ ꯇꯧꯁꯤꯜꯂꯛꯏ꯫ ꯅꯨꯄꯤꯗꯣ ꯀꯔꯤꯅꯣ ꯍꯥꯏꯕꯒꯨꯝ ꯉꯥꯛ ꯈꯜꯂꯤ꯫ ꯑꯗꯨꯒ ꯇꯞꯂꯞ ꯄꯥꯏꯈꯠꯂꯤ꯫ ꯍꯣꯏ ꯃꯥꯏꯗꯤ ꯍꯥꯏꯗꯦ꯫ ꯅꯥꯀꯣꯡꯗ ꯐꯣꯟꯗꯣ ꯇꯨꯃꯤꯟꯅ ꯊꯝꯃꯤ꯫ ꯑꯗꯨꯕꯨ ꯅꯨꯄꯥ ꯃꯥꯗꯤ ꯀꯩꯁꯨ ꯈꯟꯗ ꯐꯣꯟ ꯇꯧꯕꯒꯤ ꯍꯜꯂꯣ ꯐꯥꯎꯕ ꯍꯥꯏꯗ ꯊꯥꯅꯈꯤꯕ ꯇꯦꯛꯁꯇꯨꯒꯤ ꯔꯤꯄ꯭ꯂꯥꯏ ꯑꯣꯏꯅ ꯁꯠ ꯍꯥꯏꯔꯛꯏ꯫ ꯇꯦꯛꯁ ꯁꯨꯝ ꯏꯔ ꯂꯩꯕꯗꯣ ꯇꯜꯂꯦ꯫ ꯑꯗꯣ ꯍꯥꯏꯔꯣ, ꯍꯧꯖꯤꯛꯄꯨ ꯊꯤꯔꯨꯕ ꯌꯥꯒꯗ꯭ꯔꯅꯦ? ꯍꯥꯏꯔꯛꯂꯤ ꯋꯥꯗꯨꯗ ꯅꯨꯄꯤꯗꯣ ꯏꯉꯛ ꯍꯦꯛ ꯉꯛꯅ ꯃꯆꯤꯟꯗ ꯈꯨꯝꯂꯒ ꯈꯣꯟꯖꯦꯜ ꯊꯣꯛꯇ ꯅꯣꯛꯏ꯫ ꯑꯗꯨꯒ ꯃꯥꯅꯁꯨ ꯏꯇꯞ ꯇꯞꯅ ꯍꯥꯏꯔꯛꯏ, "ꯁ꯭ꯄꯤꯁꯦꯜ ꯑꯣꯏꯕ ꯃꯤꯅꯦ ꯍꯥꯏꯈꯤꯗꯥꯏꯅꯦ?" "ꯍꯣꯏ, ꯃꯥꯅꯦ, ꯑꯗꯨꯕꯨꯗꯤ ꯈꯤꯇꯒ ꯅꯠꯇꯦ, ꯌꯥꯝ ꯊꯤꯅ ꯁ꯭ꯄꯤꯁꯦꯜ ꯑꯣꯏꯈ꯭ꯔꯖꯥꯠꯅꯤ꯫" "ꯑꯗꯨꯛ ꯃꯔꯨ ꯑꯣꯏꯕ ꯃꯤꯗꯨꯗꯤ ꯅꯨꯡꯗꯥꯡ ꯍꯥꯏꯕ ꯂꯩꯕ꯭ꯔꯣ? ꯃꯥꯡꯈ꯭ꯔꯗꯤ ꯊꯤꯔꯨꯗꯧꯅꯤ꯫ ꯀꯅꯥ ꯈꯪꯕ, ꯊꯤꯕ ꯐꯪꯈꯤꯗꯕꯁꯨ꯫" "ꯌꯥꯄꯣꯟꯇꯦꯗ ꯑꯗꯨꯗꯤ, ꯑꯩꯉꯣꯟꯗꯩ ꯃꯥꯡꯈꯤꯕꯒꯗꯤ꯫" "ꯇꯝꯕ ꯉꯝꯗꯕꯅꯤꯀꯣ꯫ ꯑꯄꯥꯝꯕ ꯄꯣꯠꯅꯤ ꯍꯥꯏꯔꯁꯨ, ꯃꯥꯡꯒꯦꯅꯕꯨ ꯃꯥꯡꯈ꯭ꯔꯗꯤ, ꯅꯛꯅ ꯂꯩꯔꯁꯨ ꯑꯗꯨꯝ ꯃꯥꯡꯕꯅꯤ꯫" ꯏꯃꯥꯡꯗ ꯂꯩꯔꯒ ꯏꯈꯨꯠꯅ ꯄꯥꯏꯔꯗꯕꯣ ꯍꯦꯛꯇ ꯃꯥꯡꯕ ꯌꯥꯕ꯭ꯔꯅꯦ? ꯃꯥꯡꯈꯤꯕꯩ ꯅꯠꯇ꯭ꯔꯣ ꯍꯧꯖꯤꯛ ꯅꯨꯡꯗꯥꯡꯁꯤꯗ ꯀꯣꯏꯂꯥꯎ ꯂꯥꯎꯔꯒ ꯊꯤꯔꯛꯏꯗꯣ? ꯅꯈꯨꯠꯅ ꯄꯥꯏꯔ ꯂꯩꯔꯕ ꯄꯣꯠꯇꯨꯗꯤ ꯀꯩꯒꯤꯅꯣ ꯁ꯭ꯋꯥꯏꯗ ꯃꯥꯡꯈ꯭ꯔꯦ ꯃꯥꯡꯈ꯭ꯔꯦꯅ ꯀꯣꯏꯂꯥꯎ ꯂꯥꯎꯔꯤꯗꯣ? ꯇꯥꯅꯤꯡꯗꯦ, ꯂꯥꯎꯔꯛꯀꯅꯨ꯫ ꯅꯥꯀꯣꯡ ꯋꯥꯏ ꯌꯥꯝ ꯆꯤꯜꯂꯤ꯫ ꯏꯅꯥꯛꯇ ꯂꯩꯔꯤꯕ꯭ꯔꯅ ꯀꯧꯔꯒ ꯌꯦꯡꯕꯅꯤꯗ꯫ ꯑꯗ ꯈꯨꯝꯂꯛꯇꯕꯗꯨꯗ ꯃꯥꯡꯈ꯭ꯔꯕꯣꯏ ꯈꯜꯂꯨꯕꯅꯤ꯫ ꯀꯅꯥ ꯈꯪꯕ, ꯅꯪꯅ ꯍꯥꯏꯕꯗꯨꯃꯥꯏ ꯑꯁꯦꯡꯕꯩ ꯃꯥꯡꯈ꯭ꯔꯗꯤ ꯀꯅꯥꯏ ꯃꯥꯡꯖꯕꯅꯣ? ꯑꯗꯨꯅ ꯂꯥꯎꯔꯤꯅꯤ꯫ ꯑꯁ, ꯑꯣꯏꯗꯕ ꯃꯆꯤꯟ ꯊꯤꯕ꯫ ꯑꯗꯨꯗꯤ ꯃꯥꯡꯈ꯭ꯔꯣ, ꯑꯁꯦꯡꯕꯩꯁꯨ ꯃꯥꯡꯈ꯭ꯔꯣ꯫ ꯂꯥꯎꯔꯛꯀꯅꯨ ꯃꯈꯥ ꯇꯥꯅꯒ꯫ ꯇꯥꯅꯤꯡꯗꯦ, ꯇꯨꯝꯖꯔꯦ ꯑꯩ꯫ ꯅꯨꯄꯤꯗꯣ ꯁꯥꯎꯁꯤꯟꯅꯔꯝꯂꯒ ꯅꯥꯀꯣꯡꯗ ꯊꯝꯂꯤꯕ ꯐꯣꯟꯗꯣ ꯊꯥꯡꯊꯗꯨꯅ ꯊꯨꯅ ꯀꯛꯏ꯫ ꯑꯗꯨꯒ ꯑꯃꯨꯛꯁꯨ ꯃꯆꯤꯟ ꯑꯅꯤꯗꯣ ꯆꯞꯁꯤꯟꯅꯗꯨꯅ ꯅꯣꯛꯄ ꯈꯥꯡꯖꯔꯤ꯫ ꯀꯩ ꯊꯣꯛꯑꯦꯅ ꯇꯧꯖꯁꯥꯏꯅꯣ ꯈꯪꯗꯦ꯫ ꯃꯥ ꯃꯉꯥꯏꯔꯦ ꯑꯃꯨꯛꯇꯣꯏꯕ ꯑꯐꯥꯎ ꯁꯥꯔꯤꯁꯦ꯫ ꯐꯣꯟꯗꯣ ꯐꯃꯨꯡ ꯅꯥꯀꯜꯗ ꯐꯠ ꯊꯝꯃꯤ꯫ ꯑꯗꯨꯒ ꯀꯥꯡꯊꯣꯜꯗ ꯉꯥꯔꯒ ꯐꯝꯂꯝꯕ ꯃꯁꯥꯗꯣ ꯍꯤꯞꯊꯔꯛꯀꯦ ꯍꯦꯛ ꯇꯧꯕꯒ, ꯅꯥꯀꯜꯗ ꯂꯩꯔꯤꯕ ꯐꯣꯟꯗꯨꯗꯒꯤ ꯇꯦꯛꯁ ꯂꯥꯛꯄꯒꯤ ꯅꯣꯇꯤꯐꯤꯀꯦꯁꯟꯗꯨꯗ ꯍꯤꯞꯊꯒꯦ ꯇꯧꯔꯝꯕ ꯃꯁꯥꯗꯣ ꯆꯞ ꯂꯦꯞꯄꯒ ꯐꯣꯟꯗꯣ ꯍꯥꯡꯗꯨꯅ ꯌꯦꯡꯉꯤ꯫ ꯀꯨꯏꯗꯦ, ꯅꯨꯄꯤꯗꯨꯒꯤ ꯃꯃꯤꯠ ꯑꯅꯤꯗꯣ ꯈꯪꯂꯥꯎ ꯂꯥꯎꯊꯣꯛꯇꯨꯅ ꯄꯥꯏꯔꯤꯕ ꯐꯣꯟꯗꯨꯗ ꯃꯃꯥꯏ ꯈꯪꯅꯪ ꯅꯛꯁꯜꯂꯛꯑꯒ ꯇꯦꯛꯁꯇꯨꯗ ꯆꯥꯒꯗꯕ ꯃꯈꯩ ꯃꯨꯟꯅ ꯌꯦꯡꯗꯨꯅ ꯂꯩꯈꯤ꯫ ꯆꯨꯝꯅꯗ ꯃꯥꯡꯉꯣꯏ ꯈꯟꯕꯅꯤ꯫ ꯇꯁꯦꯡꯅꯃꯛꯀꯤꯗꯤ ꯃꯥꯡꯈꯤꯕꯗꯤ ꯌꯥꯔꯣꯏ꯫ ꯍꯨꯔꯥꯟꯕ ꯂꯥꯛꯈꯤꯕ ꯅꯤꯡꯊꯧꯔꯦꯜ ꯑꯩꯅ ꯃꯥꯡꯈꯤꯕ ꯑꯩꯒꯤ ꯏꯆꯟꯕꯨ ꯍꯌꯦꯡ ꯑꯣꯏꯁꯅꯨ ꯐꯪꯅꯕ ꯊꯤꯅꯤ꯫ ꯀꯔꯤꯅꯣ ꯃꯥꯅ ꯊꯥꯔꯛꯂꯤꯕ ꯇꯦꯛꯁꯁꯦ ꯈꯟ ꯏꯄꯥ ꯍꯦꯛ ꯄꯥꯈꯠꯅ ꯉꯥꯏꯍꯥꯛꯇꯪꯗꯨꯗ ꯌꯦꯡꯗꯨꯅ ꯂꯩꯔꯝꯕꯅꯤ꯫ ꯑꯗꯨꯕꯨ ꯄꯤꯕꯥꯒꯤ ꯃꯤꯍꯨꯜꯗꯨꯃ ꯈꯪꯕ ꯅꯨꯄꯤꯗꯣ ꯊꯥꯔꯛꯂꯤꯕ ꯇꯦꯛꯁꯇꯨꯒꯤ ꯋꯥꯍꯩꯗꯨꯒ ꯇꯧꯗꯧꯔꯤꯕ ꯊꯕꯛꯇꯨꯁꯨ ꯃꯥ ꯈꯪꯂꯦ꯫ ꯑꯗꯨꯅ ꯇꯨꯃꯤꯟ ꯃꯪꯗꯨꯅ ꯁꯨꯝ ꯂꯩꯕꯗꯤ ꯌꯥꯔꯣꯏꯗꯕꯅ ꯆꯦꯠꯇꯨꯗ ꯆꯪꯂꯒ ꯔꯤꯄ꯭ꯂꯥꯏ ꯑꯃ ꯊꯨꯅ ꯍꯜꯂꯤ꯫ ꯀꯩꯅꯣ ꯍꯥꯏꯗꯨꯕꯣ? ꯅꯠꯇꯦ, ꯃꯥꯡꯗꯕꯅꯤ꯫ ꯃꯥꯡꯉꯣꯏ ꯍꯥꯏꯕ꯫ ꯊꯦꯡꯉꯤ, ꯍꯧꯖꯤꯛ ꯑꯍꯤꯡꯅꯤ꯫ ꯁꯤꯟꯒ ꯇꯧꯈꯤꯗ꯭ꯔꯦ ꯊꯥꯔꯤꯕ ꯇꯦꯛꯁꯇꯣ꯫ ꯅꯨꯄꯤꯗꯣ ꯏꯄꯥ ꯄꯥꯈꯠꯂꯤ ꯃꯁꯥꯗꯣ ꯀꯔꯤ ꯇꯧꯒꯗꯕꯅꯣꯁꯨ ꯈꯪꯗ ꯇꯦꯛꯁꯇꯣ ꯑꯃ ꯑꯅꯤꯁꯨ ꯑꯃꯨꯛ ꯅꯝꯊꯥ ꯊꯥꯖꯤꯜꯂꯤ꯫ ꯈꯨꯝꯗ꯭ꯔꯤꯕ ꯀꯧꯔꯒ ꯊꯤꯅꯤꯗꯥꯏꯅꯦ? ꯀꯧꯔꯛꯑꯣ, ꯈꯨꯝꯍꯜꯂꯒꯦ꯫ ꯍꯌꯦꯡ ꯅꯣꯡꯉꯥꯟꯕꯒꯁꯨ ꯅꯪꯅ ꯊꯤꯔꯤ ꯃꯤꯗꯣ ꯅꯪꯒꯤ ꯃꯥꯡꯗ ꯂꯦꯞꯍꯜꯂꯒꯦ꯫ ꯇꯥꯕ꯭ꯔꯣ? ꯇꯦꯛꯁ ꯍꯜꯂꯛꯑꯣ꯫ ꯅꯨꯄꯤꯗꯨꯅ ꯄꯥꯈꯠꯅ ꯇꯦꯛꯁ ꯍꯜꯂꯛꯅꯕꯅꯦ ꯍꯥꯏꯗꯅ ꯀꯔꯤ ꯀꯔꯤꯅꯣ ꯍꯥꯏꯔꯒ ꯇꯦꯛꯁꯇꯣ ꯍꯜꯂꯛꯄꯗꯤ ꯇꯣꯛꯈ꯭ꯔꯣ꯫ ꯉꯁꯥꯏꯒꯤꯗꯨꯒ ꯄꯨꯟꯅ ꯁꯤꯟ ꯑꯃꯇ ꯇꯧꯈꯤꯗ꯭ꯔꯦ꯫" ꯇꯧꯐꯝ ꯈꯪꯗ ꯅꯨꯄꯤꯗꯣ ꯃꯈꯨꯠ ꯑꯅꯤꯗꯨꯅ ꯐꯣꯟꯗꯣ ꯆꯦꯆꯦꯠ ꯄꯥꯏꯁꯤꯟ, ꯉꯥꯔꯒ ꯄꯨꯝꯂꯝꯕ ꯃꯁꯥꯗꯣ ꯇꯞꯂꯞ ꯍꯤꯞꯊꯔꯛꯇꯨꯅ ꯄꯥꯔꯞ ꯇꯧꯕ ꯕ꯭ꯂꯦꯡꯀꯦꯠ ꯃꯆꯥꯗꯣ ꯆꯤꯡꯈꯠꯇꯨꯅ ꯑꯣꯏꯔꯣꯝꯗ ꯆꯦꯞꯂꯒ ꯍꯤꯞꯊꯔꯛꯏ꯫ ꯑꯃꯨꯛ ꯑꯃꯨꯛꯁꯨ ꯃꯈꯨꯠꯅ ꯄꯥꯏꯔꯤꯕ ꯐꯣꯟꯗꯨꯗ ꯍꯟꯖꯤꯟ ꯍꯟꯖꯤꯟ ꯌꯦꯡꯉꯤ, ꯇꯦꯛꯁ ꯁꯤꯟ ꯇꯧꯕ꯭ꯔꯥ, ꯇꯦꯛꯁ ꯔꯤꯄ꯭ꯂꯥꯏ ꯂꯥꯛꯄ꯭ꯔꯥ ꯍꯥꯏꯗꯅ꯫ ꯑꯗꯨꯕꯨ ꯂꯥꯛꯇꯦ, ꯏꯍꯥꯡ ꯍꯥꯡꯉꯤ꯫ ꯐꯣꯟꯒꯤ ꯁ꯭ꯀ꯭ꯔꯤꯟꯗꯣ ꯄꯨꯟꯅ ꯑꯗꯨꯝꯅ ꯉꯥꯏꯍꯥꯛ ꯑꯗꯨꯝ ꯂꯩꯔꯝꯕꯗꯒꯤ ꯄꯨꯡ 9:30 ꯍꯦꯜꯂꯞ ꯇꯧꯔꯛꯄꯗ ꯅꯨꯄꯤꯗꯣ ꯋꯥꯎꯔꯤ ꯋꯥꯎꯔꯤ ꯃꯊꯟꯇ ꯎꯏꯊꯗꯨꯅ ꯇꯨꯝꯊꯈꯤꯕꯒ, ꯅꯨꯃꯤꯗꯥꯡ ꯊꯦꯡꯂꯛꯄꯒꯤ ꯆꯤꯛꯊꯔꯛꯄꯗꯨꯒ ꯉꯁꯥꯏ ꯃꯈꯨꯠꯅ ꯄꯥꯏꯔꯒ ꯇꯨꯝꯈꯤꯕ ꯐꯣꯟꯗꯣ ꯀꯣꯜ ꯂꯥꯛꯄꯒꯤ ꯔꯤꯡꯇꯣꯟꯗꯨꯗ ꯈꯪꯄ꯭ꯔꯦꯛ ꯈꯪꯉꯤ꯫ ꯃꯤꯀꯞ ꯈꯪꯊꯣꯛ ꯊꯣꯛꯂꯛꯏ꯫ ꯑꯗꯨꯕꯨ ꯇꯨꯝꯊꯕꯗ ꯉꯥꯏꯔꯤꯕꯒꯤ ꯅꯨꯄꯤꯗꯣ ꯃꯃꯤꯠ ꯄꯥꯡꯅꯤꯡꯗꯗꯨꯅ ꯀꯅꯥꯅꯣꯒ ꯌꯦꯡꯗ ꯁꯥꯏꯠ ꯕꯇꯟꯗꯨꯗ ꯅꯝꯂꯒ ꯁꯥꯏꯂꯦꯟ ꯂꯩꯍꯟꯈꯤ꯫ ꯑꯗꯨꯒ ꯑꯃꯨꯛ ꯇꯨꯝꯊꯒꯦ ꯇꯧꯕꯒ ꯑꯃꯨꯛꯁꯨ ꯇꯧꯁꯤꯜꯂꯛꯏ꯫ ꯃꯇꯧꯗꯨꯗ ꯅꯨꯄꯤꯗꯣ ꯇꯨꯝꯅꯤꯡꯃꯟꯕꯒꯤ ꯌꯥꯝ ꯍꯩꯅꯤꯡꯗꯅ ꯃꯨꯔꯨꯝ ꯃꯨꯔꯨꯝ ꯁꯣꯜꯂꯤ꯫ "ꯑꯁ, ꯀꯅꯥꯅꯣ ꯑꯍꯤꯡꯁꯤꯗ ꯐꯣꯟ ꯇꯧꯁꯤꯜꯂꯛꯏꯁꯤꯕꯣ? ꯉꯥꯎꯖꯥꯠꯂꯣ? ꯃꯥꯏ ꯃꯤꯁꯅꯥꯁꯦ ꯑꯣꯏꯔꯝꯅꯤ꯫ ꯄꯥꯏꯗ꯭ꯔꯦ ꯍꯥꯏꯔꯗꯤ ꯀꯣꯛ ꯇꯣꯛꯎꯃꯤ꯫" ꯑꯃꯨꯛꯁꯨ ꯍꯟꯅ ꯌꯦꯡꯗ ꯁꯥꯏꯠ ꯕꯇꯟꯗ ꯅꯝꯂꯒ ꯇꯨꯝꯊꯒꯦ ꯇꯧꯏ꯫ ꯑꯃꯨꯛꯀꯁꯨ ꯅꯝꯇꯧ ꯇꯧꯁꯤꯜꯂꯛꯄꯗꯨꯗ ꯅꯨꯄꯤꯗꯣ ꯁꯥꯎꯅ ꯐꯠ ꯄꯥꯏꯈꯠꯂꯒ ꯈꯣꯟꯖꯦꯜ ꯁꯤꯔꯤ ꯁꯤꯔꯤ ꯐꯣꯟꯗꯨꯗ ꯑꯣꯟꯁꯤꯜꯂꯒ ꯀꯜꯂꯞ ꯍꯥꯏꯔꯛꯏ, "ꯀꯩꯅꯣ, ꯁꯣꯅꯣ ꯆꯨꯔꯕꯣ ꯅꯪꯕꯣ? ꯃꯤꯅ ꯄꯥꯏꯗ꯭ꯔꯦ ꯍꯥꯏꯔꯗꯤ ꯀꯣꯛ ꯇꯣꯛꯄ ꯌꯥꯗ꯭ꯔꯣ? ꯇꯨꯝꯕꯒ ꯂꯣꯏ ꯀꯥꯏꯔꯦ꯫ ꯀꯩꯅꯣ ꯈꯪꯗꯦ ꯃꯤ꯫ ꯊꯝꯃꯣ ꯌꯥꯔꯦ꯫" ꯍꯥꯏꯔꯒ ꯎꯏꯔꯨꯝ ꯎꯏꯔꯨꯝ ꯅꯥꯀꯣꯡꯗꯒꯤ ꯐꯣꯟꯗꯣ ꯊꯥꯡꯊꯒꯦ ꯇꯧꯕꯒ ꯐꯣꯟꯗꯒꯤ ꯂꯨꯝ ꯂꯨꯝ ꯂꯥꯎꯕ ꯈꯣꯟꯖꯦꯜ ꯍꯥꯏꯔꯛꯏ, "ꯍꯌꯦꯡ ꯅꯣꯡꯉꯥꯟꯕ ꯉꯥꯏꯕ ꯉꯝꯃꯔꯣꯏ꯫" ꯍꯥꯏꯔꯛꯂꯤ ꯋꯥꯗꯨꯒ ꯇꯥꯔꯛꯂꯤ ꯈꯣꯟꯖꯦꯜꯗꯨꯒꯅ ꯎꯏꯔꯨꯝ ꯎꯏꯔꯨꯝ ꯇꯧꯔꯒ ꯂꯩꯔꯝꯕ ꯅꯨꯄꯤꯗꯣ ꯃꯃꯤꯠ ꯈꯪꯁꯤꯡ ꯁꯤꯡꯂꯗꯨꯅ ꯅꯥꯀꯣꯡꯗꯒꯤ ꯐꯣꯟꯗꯣ ꯊꯥꯡꯊꯗꯨꯅ ꯌꯦꯡꯉꯤ꯫ ꯄꯤꯁꯨꯝꯗꯣ ꯑꯔꯣꯏꯕꯤ ꯍꯦꯛ ꯁꯨꯛꯈꯤ꯫ ꯑꯗꯨꯒ ꯄꯨꯡꯗꯣ ꯀꯌꯥ ꯇꯥꯔꯒꯦ ꯍꯥꯏꯗꯅ ꯑꯃꯨꯛ ꯌꯦꯡꯉꯤ꯫ ꯄꯨꯡ 9:30 ꯈꯔ ꯍꯦꯜꯂꯝꯂꯦ꯫ ꯊꯦꯡꯕꯗꯤ ꯅꯠꯇꯦ, ꯃꯥꯅ ꯎꯏꯊꯔꯨꯕꯗꯨꯗ ꯊꯦꯡꯂꯕꯣꯏ ꯈꯟꯕꯅꯤ꯫ ꯑꯗꯨꯕꯨ ꯑꯃꯨꯛꯁꯨ ꯈꯜꯂꯤ, ꯉꯁꯥꯏ ꯃꯈꯩ ꯃꯥꯒꯤ ꯇꯦꯛꯁ ꯍꯜꯂꯛꯇ꯭ꯔꯒ ꯍꯧꯖꯤꯛꯇ ꯀꯣꯜ ꯇꯧꯔꯛꯂꯤꯁꯤ ꯀꯩꯒꯤꯅꯣ ꯍꯥꯏꯗꯅ꯫ ꯑꯗꯨꯅ ꯄꯟꯊꯗ ꯅꯨꯄꯤꯗꯣ ꯐꯣꯟꯗ ꯑꯃꯨꯛ ꯑꯣꯟꯁꯤꯜꯂꯒ ꯐꯠ ꯍꯥꯏꯔꯛꯏ, "ꯀꯩꯅꯣ, ꯑꯍꯤꯡꯁꯤꯗ ꯐꯣꯟ ꯇꯧꯔꯒ ꯂꯣꯜꯂꯛꯏ ꯆꯣꯔꯣꯜꯗꯨꯅ?" "ꯉꯁꯥꯏ ꯉꯥꯏꯍꯥꯛꯀꯤ ꯃꯃꯥꯡꯗ ꯇꯦꯛꯁꯇ ꯍꯥꯏꯈꯤꯒꯨꯝ ꯇꯧꯗꯥꯏ?" "ꯀꯩꯅꯣ ꯍꯥꯏꯁꯦ?" "ꯍꯌꯦꯡ ꯅꯣꯡꯉꯥꯟꯕꯒ ꯑꯩꯅ ꯊꯤꯔꯤ ꯃꯤꯗꯣ ꯑꯩꯒꯤ ꯃꯥꯡꯗ ꯂꯦꯞꯍꯟꯅꯤꯡꯅ꯫" ꯅꯨꯄꯤꯗꯨ ꯒ꯭ꯌꯥꯟ ꯑꯃ ꯏꯉꯥꯎ ꯉꯥꯎꯔꯦ, ꯇꯨꯝꯂꯨꯕꯒ ꯀꯩꯒ꯫ ꯑꯗꯨꯅ ꯇꯨꯃꯤꯟ ꯉꯥꯏꯍꯥꯛ ꯂꯩꯔꯒ ꯊꯥꯈꯤꯕ ꯇꯦꯛꯁꯇꯣ ꯍꯥꯏꯐꯦꯠ ꯅꯤꯡꯁꯤꯡꯉꯤ꯫ "ꯑꯗꯣ ꯀꯩꯗꯧꯔꯒꯦ?" "ꯑꯗꯣ ꯑꯩꯗꯤ ꯍꯌꯦꯡ ꯉꯥꯏꯕ ꯉꯝꯂꯔꯣꯏꯗꯕ꯫ ꯀꯔꯥꯏ, ꯍꯧꯖꯤꯛ ꯂꯦꯞꯍꯜꯂꯣ ꯑꯩꯒꯤ ꯃꯥꯡꯗ꯫" "ꯑꯁ, ꯍꯧꯖꯤꯛ ꯑꯍꯤꯡꯁꯤꯗ ꯀꯩꯅꯣ? ꯇꯨꯝꯃꯣ, ꯊꯦꯡꯉꯦ꯫ ꯍꯌꯦꯡ ꯉꯥꯏꯔꯣ꯫" "ꯍꯧꯖꯤꯛ ꯄꯥꯝꯃꯤ꯫" "ꯃꯤ ꯇꯨꯝꯕ ꯊꯨꯒꯥꯏꯔꯒ ꯑꯃꯨꯛ ꯂꯛꯅꯗꯅ ꯂꯩ꯫" "ꯑꯩ ꯉꯥꯏꯔꯤ, ꯑꯩꯒꯤ ꯃꯥꯡꯗ ꯂꯦꯞꯍꯜꯂꯣ꯫" "ꯇꯨꯝꯕ ꯌꯥꯗꯕꯒꯤ ꯐꯃꯨꯡꯗ ꯂꯣꯡꯅ ꯍꯤꯞꯂꯒ ꯃꯤ ꯇꯨꯝꯕ ꯊꯨꯒꯥꯏꯔꯦ, ꯑꯗꯨꯒ ꯉꯥꯏꯔꯤ꯫ ꯀꯗꯥꯏꯗꯅꯣ ꯉꯥꯏꯔꯤꯁꯦ? ꯉꯥꯏꯍꯧꯔꯣ ꯑꯗꯨꯝ, ꯇꯨꯝꯃꯦ ꯑꯩ꯫" ꯍꯥꯏꯔꯒ ꯑꯃꯨꯛꯁꯨ ꯐꯣꯟꯗꯣ ꯀꯛꯀꯦ ꯇꯧꯏ ꯅꯨꯄꯤꯗꯣ꯫ "ꯅꯣꯏ ꯊꯣꯡꯒꯥꯜꯗ꯫" ꯄꯤꯕꯥꯅ ꯁꯠ ꯍꯥꯏꯔꯛꯄꯅꯤ꯫ "ꯑꯁ, ꯌꯥꯔꯦ, ꯀꯩꯗꯧꯔꯒꯦ? ꯑꯌꯨꯛ ꯅꯨꯡꯊꯤꯜꯗ ꯂꯛꯅꯕꯗ ꯍꯦꯟꯗꯣꯛꯇꯅ ꯑꯍꯤꯡ ꯇꯨꯝꯕ ꯐꯥꯎ ꯍꯦꯛ ꯊꯨꯒꯥꯏ꯫" ꯋꯥꯗꯣ ꯍꯦꯛ ꯍꯥꯏꯕꯒ ꯅꯨꯄꯤꯗꯨꯒꯤ ꯒꯦꯠꯂꯣꯝꯗꯒꯤ ꯍꯣꯔꯟ ꯍꯟꯖꯤꯟ ꯍꯟꯖꯤꯟ ꯈꯣꯡꯂꯛꯄ ꯃꯈꯣꯜꯗꯨꯗ ꯅꯨꯄꯤꯗꯨ ꯈꯪꯄ꯭ꯔꯦꯛ ꯈꯪꯅ ꯃꯃꯤꯠ ꯃꯅꯥ ꯊꯛ ꯊꯣꯡꯅꯥꯎꯔꯣꯝꯗ ꯐꯠ ꯌꯦꯡꯂꯨꯏ꯫ ꯑꯗꯨꯒ ꯐꯣꯟꯗ ꯑꯃꯨꯛ ꯑꯣꯟꯁꯤꯜꯂꯛꯏ꯫ "ꯀꯩꯅꯣ? ꯅꯪꯒꯤꯁꯦ ꯁꯦꯡꯕ꯭ꯔꯣ?" ꯄꯤꯕꯥ ꯈꯨꯝꯗꯦ꯫ ꯐꯣꯟꯗꯨꯗ ꯅꯨꯄꯤꯗꯣ ꯇꯥꯅꯕ ꯃꯑꯣꯡꯗ ꯅꯣꯛꯂꯛꯏ꯫ ꯑꯗꯨꯒ ꯑꯃꯨꯛꯁꯨ ꯍꯟꯖꯤꯟꯅ ꯍꯣꯔꯟꯗꯣ ꯈꯣꯡꯂꯛꯏ꯫ ꯍꯟꯗꯛꯇꯤ ꯅꯨꯄꯤꯗꯣ ꯊꯣꯡꯅꯥꯎꯗ ꯌꯦꯡꯅ ꯌꯦꯡꯅ ꯐꯃꯨꯡꯗꯒꯤ ꯇꯞꯅ ꯀꯨꯝꯊꯗꯨꯅ ꯃꯥꯒꯤ ꯊꯣꯡꯅꯥꯎ ꯃꯅꯥꯛ ꯅꯛꯅ ꯆꯪꯁꯤꯜꯂꯒ ꯂꯦꯞꯇꯨꯅ ꯇꯞꯂꯞꯅ ꯊꯣꯡꯅꯥꯎꯗꯣ ꯈꯤꯇꯪ ꯍꯥꯡꯗꯨꯅ ꯀꯔꯇꯦꯟꯗꯣ ꯈꯖꯤꯛ ꯍꯥꯏꯗꯣꯛꯇꯨꯅ ꯌꯦꯡꯂꯛꯄꯅꯤ꯫ ꯑꯗꯨꯕꯨ ꯎꯔꯦ, ꯂꯝꯕꯤꯒꯤ ꯁ꯭ꯇ꯭ꯔꯤꯠ ꯂꯦꯝ ꯃꯨꯁꯤ ꯃꯨꯁꯤ ꯃꯩꯉꯥꯜꯂꯛꯇ ꯃꯈꯣꯏꯒꯤ ꯒꯦꯠ ꯑꯗꯨꯒꯤ ꯃꯅꯥꯛ ꯁꯣꯔꯣꯛ ꯋꯥꯡꯃꯗ ꯕꯨꯂꯦꯠ ꯑꯃꯨꯕ ꯑꯃ, ꯃꯥꯒꯤ ꯃꯅꯥꯛꯇ ꯅꯨꯄꯥ ꯑꯃꯅ ꯐꯣꯟ ꯃꯦꯠꯇꯨꯅ ꯂꯩꯔꯒ ꯕꯨꯂꯦꯠꯇꯨꯒꯤ ꯃꯊꯛꯇꯅ ꯅꯥꯀꯣꯡꯗ ꯐꯣꯟ ꯊꯝꯗꯨꯅ ꯅꯨꯄꯤꯗꯨꯒꯤ ꯌꯨꯝ ꯃꯄꯥꯗ ꯑꯣꯟꯁꯤꯜꯂꯒ ꯌꯦꯡꯂꯒ ꯂꯩꯔꯤꯕꯗꯣ꯫ ꯃꯇꯧꯁꯤꯡꯗꯨ ꯎꯕꯗ ꯅꯨꯄꯤꯗꯣ ꯃꯃꯤꯠ ꯃꯅꯥ ꯏꯊꯛ ꯊꯛꯀꯠꯂꯤ꯫ ꯋꯥ ꯉꯥꯡꯗ ꯁꯣꯔꯗꯨ ꯆꯥꯎꯅ ꯆꯥꯎꯅ ꯍꯣꯜꯂꯗꯨꯅ ꯃꯤꯍꯨꯜꯒꯤ ꯈꯣꯡꯖꯦꯜꯗꯣ ꯊꯛꯀꯠꯂꯛꯄꯒꯨꯝ ꯇꯧꯔꯛꯏ꯫ ꯑꯗꯨꯕꯨ ꯐꯥꯊꯖꯕꯒꯨꯝ ꯊꯕꯥꯛ ꯃꯄꯥꯗ ꯃꯈꯨꯠꯇꯨꯅ ꯍꯥꯏꯐꯦꯠ ꯊꯝ ꯉꯥꯏꯍꯥꯛ ꯂꯩ꯫ ꯇꯟꯖꯥꯗꯨꯗ ꯐꯣꯟꯗꯒꯤ ꯅꯣꯛꯃꯤ ꯅꯣꯛꯃꯤ ꯊꯧꯁꯥꯗ ꯍꯥꯏꯔꯛꯏ, "ꯑꯩ ꯉꯥꯏꯔꯤ꯫ ꯉꯁꯥꯏ ꯑꯣꯐꯤꯁꯇꯒꯤ ꯀꯧꯔꯒ ꯊꯤꯕꯅꯤ, ꯑꯗꯣ ꯈꯨꯝꯂꯛꯇ꯭ꯔꯤ꯫ ꯅꯪꯉꯣꯟꯗ ꯎꯕ꯭ꯔꯥꯅ ꯍꯪꯕꯁꯨ ꯐꯖꯅ ꯈꯨꯝꯂꯛꯇ꯭ꯔꯤ꯫ ꯑꯗꯨꯒ ꯑꯩꯅ ꯑꯣꯐꯤꯁꯇ ꯊꯤꯕ ꯆꯠꯂꯀꯥꯟꯗꯅ ꯍꯌꯦꯡ ꯏꯃꯥꯡꯗ ꯂꯦꯞꯍꯟꯒꯦꯅ ꯇꯦꯛꯁꯇ ꯍꯥꯏꯔꯝꯃꯤ꯫ ꯑꯗꯣ ꯑꯩꯗꯤ ꯍꯌꯦꯡ ꯉꯥꯏꯕ ꯉꯝꯃꯔꯣꯏ꯫ ꯉꯥꯏꯔꯤ꯫ ꯑꯩ ꯉꯥꯏꯔꯤ꯫" ꯆꯣꯡꯈꯤꯕ ꯃꯤꯍꯨꯜꯗꯨꯐꯥꯎ ꯐꯖꯅ ꯐꯥꯊꯕ ꯉꯝꯗ꯭ꯔꯤ꯫ ꯑꯃꯨꯛꯁꯨ ꯋꯥ ꯍꯥꯏꯖꯤꯜꯂꯛꯄꯗꯨꯗ ꯅꯨꯄꯤꯗꯣ ꯁꯣꯔ ꯐꯨꯟꯒꯠꯈꯤꯗꯧꯔꯦ꯫ ꯑꯗꯨꯅ ꯃꯃꯤꯠꯇꯣ ꯇꯞꯂꯞ ꯎꯏꯁꯤꯜꯂꯒ ꯁꯣꯔꯗꯣ ꯁꯥꯡꯅ ꯍꯣꯟꯗꯣꯛꯂꯒ ꯏꯇꯞ ꯇꯞꯅ ꯍꯥꯏꯔꯛꯏ, ꯀꯩꯒꯤꯅꯣ ꯁꯤꯗ ꯂꯥꯛꯏꯁꯦ?" "ꯃꯤ ꯃꯥꯡꯈ꯭ꯔꯦ, ꯊꯤꯕ ꯂꯥꯛꯄꯅꯤ꯫ ꯅꯣꯏꯗ ꯂꯩꯅ ꯁꯤꯒꯅꯦꯜ ꯐꯪꯉꯤ, ꯑꯗꯨꯏꯅꯤ꯫" "ꯑꯉꯥꯡ ꯃꯆꯥꯁꯨ ꯅꯠꯇꯦ, ꯉꯥꯎꯁꯟꯅꯔꯅꯨ, ꯄꯛꯆꯗꯦ꯫ ꯊꯦꯡꯉꯤ, ꯌꯨꯝꯗ ꯍꯜꯂꯣ꯫" "ꯉꯥꯎꯁꯟꯅꯕꯅꯤ ꯈꯟꯕ꯭ꯔꯣ?" "ꯑꯍꯤꯡꯁꯤꯗ ꯇꯧꯔꯤꯗꯣ ꯉꯥꯎꯁꯟꯅꯕ ꯅꯠꯇ꯭ꯔꯗꯤ ꯀꯩꯅꯤ ꯍꯥꯏꯗꯣꯏꯅꯣ?" "ꯅꯤꯡꯉꯥꯏꯅꯤ꯫" ꯅꯨꯄꯤꯗꯣ ꯍꯟꯗꯛꯇꯤ ꯇꯨꯃꯤꯟ ꯂꯩꯈꯤ, ꯋꯥ ꯑꯃꯐꯥꯎ ꯍꯥꯏꯔꯛꯇꯦ꯫ ꯈꯨꯝꯂꯔꯣꯏ ꯈꯪꯂꯕꯗ ꯅꯨꯄꯥꯗꯣ ꯃꯈꯥ ꯇꯥꯅ ꯍꯥꯏꯔꯛꯏ, "ꯍꯨꯔꯥꯟꯕ ꯁꯛꯂꯣꯟꯗ ꯂꯥꯛꯑꯁꯨ ꯍꯨꯔꯥꯟꯕꯅꯤ ꯍꯥꯏꯕꯤ꯫ CEOꯒꯤ ꯑꯦꯝꯄ꯭ꯂꯣꯌꯤ ꯃꯀꯥꯗ ꯒꯦꯠꯀꯤꯄꯔ ꯑꯣꯏꯔꯣ ꯍꯥꯏꯔꯁꯨ ꯌꯥꯅꯤꯡꯗꯦ꯫ ꯅꯤꯡꯊꯧꯅꯤ ꯈꯟꯅ ꯅꯤꯡꯊꯧ ꯑꯣꯏꯅ ꯄꯥꯝꯈꯤꯕ ꯄꯣꯠꯇꯤ ꯄꯤꯅꯤꯡꯗ꯭ꯔꯁꯨ ꯄꯤꯌꯨ ꯍꯥꯏꯗꯨꯅ ꯅꯤꯡꯉꯥꯏ ꯇꯧꯕ ꯂꯥꯛꯄꯅꯤ꯫" ꯍꯟꯗꯛꯇꯤ ꯅꯨꯄꯤꯗꯣ ꯇꯞꯂꯞ ꯀꯧꯔꯛꯏ, "ꯁꯥꯔ꯫" "ꯅꯤꯡꯊꯧꯗꯕꯨ ꯁꯥꯔ ꯀꯧꯅꯕ꯭ꯔꯣ, ꯑꯄꯪꯕꯤ? ꯃꯅꯤꯄꯨꯔꯗ ꯄꯣꯛꯄꯤ ꯃꯩꯇꯩ ꯃꯆꯥ ꯃꯥꯟꯗꯦꯕꯣ꯫" ꯉꯁꯥꯏ ꯃꯈꯩ ꯅꯨꯄꯤꯗꯨꯅ ꯁꯦꯔꯤꯌꯁ ꯇꯥꯅ ꯍꯥꯏꯔꯤꯕ ꯋꯥꯁꯤꯡꯗꯣ ꯅꯨꯄꯥꯗꯨꯅ ꯁꯨꯝ ꯐꯥꯒꯤ ꯇꯥꯊꯣꯛꯂꯒ ꯂꯩꯕꯗꯨꯗ ꯅꯨꯄꯤꯗꯣ ꯍꯟꯗꯛꯇꯤ ꯏꯁꯧ ꯃꯆꯥ ꯑꯃꯒ ꯈꯨꯝꯒꯦ ꯌꯥꯎꯅ ꯈꯨꯝꯂꯛꯏ, "ꯃꯆꯥ ꯏꯕꯨꯡꯉꯣ ꯀꯧ ꯇꯥꯔꯦꯅꯦ ꯑꯗꯨꯗꯤ꯫" "ꯑꯗꯨꯅ ꯊꯥꯏꯅꯒꯤ ꯅꯨꯡ ꯈꯤꯡꯉꯤꯉꯩ ꯃꯇꯝꯅꯤꯗꯅ꯫ ꯅꯪꯅ ꯈꯪꯗ꯭ꯔꯁꯨ ꯍꯪꯂꯛꯎ, ꯇꯥꯛꯀꯦꯁꯦ꯫" "ꯌꯥꯝ ꯈꯪꯉꯕꯩ ꯃꯑꯣꯡꯗ꯫" "ꯑꯩꯁꯦ ꯅꯤꯡꯊꯧ ꯑꯣꯏꯅꯤꯡꯕꯩ ꯋꯥꯅꯤ, ꯅꯤꯡꯊꯧ ꯅꯠꯇꯦ꯫ ꯑꯗꯨꯕꯨ ꯑꯩꯕꯨ ꯄꯣꯛꯄ ꯑꯩꯒꯤ ꯄꯥꯕꯨꯡꯒ ꯃꯥꯒꯅꯗꯤ ꯃꯆꯥ ꯑꯩꯕꯨ ꯅꯤꯡꯊꯧꯅꯤ, ꯅꯤꯡꯊꯧ ꯑꯣꯏꯗꯧꯅꯤ ꯍꯥꯏꯗꯅ ꯇꯣꯏꯅ ꯍꯦꯛ ꯍꯥꯏ꯫ ꯑꯗꯨꯅ ꯅꯤꯡꯊꯧꯗꯤ ꯁꯅꯥ ꯏꯅꯤ ꯍꯥꯏꯗꯅ ꯅꯨꯡꯁꯤꯅ ꯃꯈꯣꯏꯅ ꯑꯩꯕꯨ ꯁꯅꯥ ꯍꯥꯏꯅ ꯀꯧꯏ꯫ ꯑꯗꯨꯅ ꯅꯪꯁꯨ ꯑꯩꯒꯤ ꯁ꯭ꯄꯦꯁꯦꯜ ꯑꯣꯏꯕ ꯃꯤꯅꯤ ꯈꯟꯕꯒꯤ ꯀꯧꯍꯟꯅꯤꯡꯕꯅꯤ꯫ ꯑꯗꯣ ꯆꯍꯤꯗꯤ ꯅꯪꯉꯣꯟꯗ ꯑꯩꯅ ꯈꯔ ꯍꯜꯂꯝꯅꯤ꯫ ꯑꯗꯨꯅ ꯇꯥꯃꯣ ꯁꯅꯥ ꯀꯧꯒꯦꯔꯥ, ꯗꯥ ꯁꯅꯥ ꯀꯧꯒꯦꯔꯥ, ꯑꯄꯥꯝꯕ ꯑꯃ ꯀꯧ꯫" "ꯀꯧꯅꯤꯡꯗꯦ, ꯀꯧꯅꯤꯡꯗꯦ꯫ ꯊꯦꯡꯂꯀꯥꯟꯁꯤꯗ ꯆꯠꯂꯣ꯫ ꯇꯟꯗ꯭ꯔꯥ ꯈꯪꯗꯦ꯫ ꯁꯤ ꯇꯥꯅ ꯂꯥꯛꯏꯁꯦ ꯀꯅꯥꯅꯣ ꯑꯃ ꯂꯥꯛꯃꯤꯟꯅꯩꯗꯨꯅ ꯏꯔꯦꯟꯅ ꯇꯨꯝꯃ ꯂꯩꯒꯦ ꯍꯥꯏꯗꯦ꯫" ꯄꯤꯕꯥ ꯒꯥꯔꯤ ꯃꯊꯛꯇ ꯐꯝꯅ ꯐꯝꯅ ꯇꯨꯡ ꯍꯟꯅ ꯌꯦꯡꯂꯛꯏ꯫ "ꯔꯣꯕꯔꯠꯅꯤꯗ, ꯏꯊꯟ ꯂꯥꯛꯄ ꯅꯨꯡꯉꯥꯏꯇꯦꯅ ꯃꯥ ꯄꯨꯔꯛꯄꯅꯤ꯫" ꯃꯇꯥꯡ ꯑꯗꯨꯗ ꯅꯨꯄꯤꯗꯣ ꯍꯥꯡꯗꯨꯅ ꯂꯩꯔꯤꯕ ꯊꯣꯡꯅꯥꯎꯗꯣ ꯂꯣꯟꯁꯤꯜꯂꯒ ꯍꯥꯏꯔꯛꯏ, "ꯊꯦꯡꯉꯦ, ꯍꯜꯂꯣ, ꯊꯝꯃꯒꯦ꯫" ꯊꯣꯡꯅꯥꯎ ꯂꯣꯟꯈꯤꯕ ꯃꯈꯣꯜ ꯇꯥꯕꯗ ꯃꯇꯧꯗꯨꯗ ꯅꯨꯄꯥ ꯑꯅꯤꯗꯣ ꯐꯠ ꯑꯃꯨꯛ ꯌꯦꯡꯂꯒ ꯅꯪꯉꯔꯣꯏ ꯃꯇꯥꯒꯨꯝ ꯍꯥꯏꯔꯛꯏ, "ꯀꯩꯒꯤꯅꯣ ꯊꯣꯡꯅꯥꯎ ꯂꯣꯟꯁꯤꯜꯂꯤꯗꯣ?" "ꯊꯦꯡꯉꯦ, ꯀꯤꯖꯩ, ꯚꯨꯠ ꯂꯥꯛꯀꯅꯤ꯫" "ꯀꯥꯏꯗꯩ ꯚꯨꯠꯅꯣ ꯑꯩ ꯂꯩꯔꯤꯉꯩꯗꯕꯣ?" "ꯁꯦ, ꯑꯝꯇ ꯌꯦꯡꯉꯣ, ꯑꯗꯨꯒ ꯆꯠꯈ꯭ꯔꯒꯦ꯫" "ꯑꯁ, ꯐꯖꯅ ꯍꯥꯏꯕꯗ ꯁꯨꯛꯌꯥ ꯌꯥꯗ꯭ꯔꯤꯁꯦ ꯀꯩꯅꯣ?" "ꯑꯩꯁꯨ ꯑꯁꯨꯛ ꯐꯖꯅ ꯍꯥꯏꯁꯤꯗꯤ꯫ ꯁꯦ, ꯆꯠꯂꯒꯦꯕ, ꯑꯝꯇ ꯌꯦꯡꯉꯣ꯫ ꯃꯤꯡ ꯀꯧꯁꯨ ꯌꯥꯗꯦ, ꯀꯧꯕ ꯇꯜꯂꯁꯨ ꯌꯦꯡꯗꯪ ꯌꯦꯡꯉꯣꯕ꯫ ꯏꯃꯥꯟꯅꯕꯁꯨ ꯌꯥꯎꯔꯤ꯫" ꯋꯥꯗꯨ ꯂꯣꯏꯕ ꯅꯪꯗ꯭ꯔꯦ꯫ ꯑꯁꯣꯝꯗꯒꯤ ꯅꯨꯄꯤꯗꯨꯅ ꯐꯣꯟꯗꯣ ꯐꯠ ꯀꯛꯂꯛꯏ꯫ ꯄꯤꯕꯥ ꯑꯃꯨꯛ ꯍꯟꯅ ꯀꯣꯜꯗꯣ ꯇꯧꯒꯦ ꯍꯥꯏꯗꯨꯅ ꯇꯧꯕꯅꯤ꯫ ꯑꯗꯨꯕꯨ ꯅꯥꯀꯟꯗꯒꯤ ꯔꯣꯕꯔꯠꯅ ꯃꯥꯒꯤ ꯂꯦꯡꯖꯨꯝꯗ ꯄꯥꯏꯔꯛꯏ꯫ "ꯆꯠꯅꯕ ꯇꯧꯔꯁꯤ, ꯄꯨꯡ 10 ꯍꯦꯜꯂꯦ꯫ ꯔꯤꯁꯤꯅ ꯌꯨꯝ ꯌꯧꯔꯦ ꯍꯥꯏꯗꯅ ꯄꯥꯎ ꯍꯥꯏꯔꯛꯏ꯫ ꯋꯥ ꯑꯃꯗꯤ ꯂꯥꯛꯑꯅꯤ, ꯃꯥꯅ ꯌꯨꯝꯗ ꯂꯩꯈꯤꯕ ꯍꯥꯏꯕꯁꯦ꯫ ꯉꯁꯥꯏ ꯃꯣꯏ ꯕꯕꯥꯒ ꯃꯥꯒꯒꯤ ꯋꯥꯔꯤꯗꯣ ꯇꯞꯊꯕꯗꯤ ꯑꯣꯏꯔꯣꯏ꯫" "ꯍꯧꯖꯤꯛ ꯀꯩꯝ ꯍꯥꯏꯔꯛꯇ꯭ꯔꯤ ꯍꯥꯏꯕ꯭ꯔꯣ ꯃꯣꯏ ꯕꯕꯥꯅ?" "ꯃꯥ ꯌꯧꯕꯗ ꯉꯥꯏꯔꯤ ꯍꯥꯏꯌꯦ꯫ ꯃꯥꯅ ꯍꯟꯈꯤꯕꯗ ꯕꯕꯥꯗꯣ ꯌꯨꯝꯗ ꯂꯥꯛꯑꯝꯗ꯭ꯔꯤꯅ ꯍꯥꯏꯔꯛꯏ꯫" "ꯑꯗꯨꯗꯤ ꯀꯤꯌꯥꯝꯕꯒꯤꯗ ꯍꯧꯖꯤꯛꯁꯨ?" "ꯆꯞ ꯆꯥꯕꯗꯤ ꯈꯪꯗ꯭ꯔꯤ꯫ ꯑꯗꯨꯕꯨ ꯄꯤꯕꯥ, ꯑꯩ ꯋꯥꯈꯜ ꯑꯃꯗꯤ ꯈꯜꯂꯤ꯫" "ꯀꯩ ꯋꯥꯈꯜ?" "ꯔꯤꯁꯤꯁꯤ ꯐꯥꯝꯗ ꯑꯣꯏꯅ ꯂꯩꯍꯜꯂꯁꯤ ꯈꯜꯂꯤ꯫ ꯃꯣꯏ ꯕꯕꯥꯒꯤ ꯃꯇꯧꯗꯨꯒ ꯁꯥꯎꯒꯟꯗꯕ ꯃꯥꯅ ꯁꯥꯎꯔꯛꯂꯗꯤ ꯐꯠꯇꯕ ꯑꯣꯏꯔꯛꯀꯗ꯭ꯔꯥ ꯈꯜꯂꯤ꯫" "ꯈꯟꯅꯁꯤ꯫ ꯑꯩꯁꯨ ꯃꯉꯣꯟꯗ ꯄꯥꯎ ꯐꯥꯎꯒꯦ꯫ ꯅꯪꯁꯨ ꯌꯨꯝꯗ ꯊꯤꯜꯂꯝꯒꯦ꯫" ꯍꯟꯗꯛꯇꯤ ꯔꯣꯕꯔꯠꯇꯣ ꯖꯣꯂꯤꯒꯤ ꯌꯨꯝꯂꯣꯝꯗ ꯑꯃꯨꯛ ꯌꯦꯡ, ꯄꯤꯕꯥꯅ ꯄꯥꯏꯔꯤ ꯐꯣꯟꯗꯨꯗ ꯑꯃꯨꯛ ꯌꯦꯡ ꯇꯧꯔꯒ ꯃꯤꯠꯆꯤ ꯅꯥꯝꯃ ꯈꯠꯂꯒ ꯍꯥꯏꯔꯛꯏ, "ꯆꯠꯄ ꯌꯥꯔꯕꯣ? ꯀꯩꯀꯩ ꯍꯥꯏꯅꯔꯒꯦ?" ꯄꯤꯕꯥꯁꯨ ꯉꯥꯏ ꯃꯈꯨꯠꯅ ꯄꯥꯏꯔꯤꯕ ꯐꯣꯟꯗꯨꯗ ꯌꯦꯡꯂꯒ ꯐꯣꯟꯗꯨ ꯍꯦꯟꯅ ꯆꯦꯠꯅ ꯄꯥꯏꯁꯤꯟꯈꯤ꯫ ꯑꯣꯐꯤꯁ ꯍꯦꯛ ꯍꯟꯈꯤꯕꯒꯤ ꯐꯥꯝꯗ ꯆꯪꯂꯒ ꯁꯥꯔꯨꯔꯤꯕ ꯃꯊꯥ ꯃꯌꯥꯝꯗꯨꯒ ꯔꯟꯕꯤꯔꯒꯤ ꯋꯥꯍꯩꯁꯤꯡꯗꯨꯒꯅ ꯃꯁꯥꯗꯣ ꯈꯤꯠꯇꯗ ꯑꯣꯏꯁꯨ ꯍꯔꯥꯎꯅ ꯋꯥꯈꯜ ꯄꯣꯊꯥꯕ ꯌꯥꯒꯗ꯭ꯔꯥ ꯈꯟꯗꯨꯅ ꯔꯣꯕꯔꯠ ꯃꯌꯨꯝꯗ ꯍꯜꯍꯟꯗꯕ ꯃꯈꯩ ꯄꯨꯔꯒ ꯂꯥꯛꯄꯅꯤ꯫ ꯑꯗꯨꯕꯨ ꯉꯁꯥꯏꯗꯒꯤ ꯃꯥꯅ ꯇꯧꯖꯔꯤꯕ, ꯍꯥꯏꯖꯔꯤꯕ ꯋꯥꯔꯤꯁꯤꯡꯗꯣ ꯂꯣꯏꯅꯃꯛ ꯐꯥꯒꯤ ꯇꯥꯍꯜꯂꯝꯗꯨꯅ ꯄꯤꯕꯥ ꯃꯈꯥ ꯇꯥꯕ ꯋꯥ ꯍꯥꯏꯗ ꯅꯨꯄꯤꯗꯨꯒꯤ ꯌꯨꯝꯂꯣꯝꯗ ꯍꯥꯏꯐꯦꯠ ꯑꯃꯨꯛꯇꯪ ꯌꯦꯡꯉꯝꯃꯒ ꯔꯣꯕꯔꯠꯇ ꯑꯣꯟꯁꯤꯜꯂꯛꯏ꯫ "ꯆꯠꯁꯤ ꯌꯥꯔꯦ" ꯍꯥꯏꯔꯒ ꯒꯥꯔꯤꯗꯣ ꯁ꯭ꯇꯥꯔꯠ ꯇꯧꯗꯨꯅ ꯃꯤꯅꯤꯠ ꯑꯃꯔꯣꯝ ꯃꯣꯏꯅ ꯂꯩꯔꯤꯕ ꯃꯐꯝꯗꯨꯗ ꯉꯪꯂꯝꯂꯒ ꯊꯧꯗꯨꯅ ꯆꯠꯈ꯭ꯔꯦ꯫ ꯁꯣꯝꯗꯁꯨ ꯅꯨꯄꯤꯗꯣ ꯄꯤꯕꯥꯍꯣꯏ ꯆꯠꯈ꯭ꯔꯤꯕ ꯍꯥꯏꯗꯨꯅ ꯊꯣꯡꯅꯥꯎ ꯃꯄꯥꯗꯨꯗ ꯂꯦꯞꯂꯒ ꯉꯥꯏꯗꯨꯅ ꯂꯩꯔꯝꯕꯅꯤ꯫ ꯑꯗꯨꯕꯨ ꯆꯠꯈꯤꯕꯒꯤ ꯒꯥꯔꯤ ꯃꯈꯣꯜꯗꯨꯗ ꯅꯨꯄꯤꯗꯣ ꯐꯨꯡꯒꯠꯇꯨꯅ ꯂꯩꯔꯝꯕ ꯁꯣꯔꯗꯣ ꯑꯃꯨꯛꯇꯪ ꯆꯅꯤꯡ ꯇꯥꯅ ꯐꯨ ꯂꯥꯎꯅ ꯀꯥꯞꯊꯣꯛꯑꯒ ꯇꯞꯂꯤ ꯇꯞꯂꯤ ꯐꯃꯨꯡ ꯀꯥꯈꯠꯇꯨꯅ ꯍꯤꯞꯊꯔꯛꯏ꯫ ꯑꯃꯨꯛꯁꯨ ꯈꯟꯖꯩ ꯃꯊꯟꯇ, "ꯁꯥꯎꯅꯤꯡꯉꯤ, ꯁꯥꯎꯅꯤꯡꯉꯤ, ꯍꯩꯅꯗꯦ, ꯍꯩꯅꯗꯦꯗꯅꯤ ꯑꯗꯨꯝ ꯈꯜꯂꯤ꯫ ꯑꯗꯨꯒ ꯀꯩꯒꯤꯅꯣ ꯃꯥꯅ ꯇꯧꯕ ꯅꯤꯡꯉꯥꯏ ꯃꯔꯩꯁꯤꯗ ꯑꯩꯅ ꯂꯩꯊꯣꯛꯄ ꯉꯝꯗ꯭ꯔꯤꯁꯦ? ꯃꯥꯅꯗ ꯁꯨꯝ ꯉꯝꯍꯜꯂꯤꯁꯦ ꯀꯩꯒꯤꯅꯣ ꯑꯩꯅ?" ꯍꯤꯞꯅ ꯍꯤꯞꯅ ꯑꯁꯨꯝ ꯈꯜꯂꯝꯕꯗꯒꯤ ꯅꯨꯄꯤꯗꯣ ꯃꯃꯤꯠ ꯎꯏꯁꯤꯟꯗꯨꯅ ꯇꯨꯝꯊꯈꯤ꯫ ꯃꯊꯪꯒꯤ ꯅꯨꯃꯤꯠꯅꯤ꯫ ꯑꯣꯐꯤꯁ ꯆꯠꯅꯕꯅꯤ ꯍꯥꯏꯗꯨꯅ ꯄꯤꯕꯥ ꯏꯔꯨꯖꯕ ꯂꯣꯏꯔꯒ ꯕꯥꯠꯔꯨꯝꯗꯒꯤ ꯊꯣꯛꯂꯛꯄꯅꯤ꯫ ꯃꯄꯥ ꯆꯥꯅ ꯕꯦꯗ ꯁꯥꯏꯠ ꯇꯦꯕꯜꯗ ꯆꯥꯔꯖ ꯇꯧꯔꯒ ꯂꯩꯔꯤꯕ ꯐꯣꯟꯗꯨꯁꯨ ꯀꯣꯜ ꯂꯥꯛꯄꯗꯨꯒ ꯇꯥ ꯇꯥ ꯆꯪꯁꯤꯟꯗꯨꯅ ꯄꯥꯏꯈꯠꯂꯤ꯫ "ꯍꯥꯏꯔꯛꯑꯣ꯫" "ꯔꯣꯕꯔꯠꯅ ꯊꯕꯛ ꯆꯠꯇꯣꯏꯔꯣ?" "ꯍꯣꯏ, ꯆꯠꯇꯣꯏꯅꯤ, ꯂꯣꯏꯁꯤꯜꯂꯤ꯫ ꯑꯩ ꯐꯥꯔꯝꯗ ꯂꯩ꯫" "ꯀꯩꯒꯤꯅꯣ ꯑꯗꯨꯛ ꯊꯨꯅ?" "ꯔꯤꯁꯤꯒꯅꯤ꯫" "ꯀꯩꯒꯤ?" "ꯆꯠꯂꯨꯔꯣ ꯐꯖꯅ, ꯍꯜꯂꯛꯄꯗ ꯁꯣꯝꯗ ꯆꯪꯂꯛꯑꯣ꯫" "ꯀꯩꯗꯧꯔꯒꯦ? ꯃꯔꯝꯗꯨꯗꯤ ꯍꯥꯏꯌꯨ꯫ ꯇꯞꯅ ꯈꯟꯅꯔꯁꯤ꯫" "ꯊꯝꯃꯣ꯫" ꯋꯥꯁꯤꯒ ꯍꯥꯏꯔꯒ ꯄꯤꯕꯥ ꯐꯣꯟꯗꯨ ꯀꯛꯂꯒ ꯄꯟꯊꯗ ꯃꯐꯤ ꯂꯣꯏꯁꯤꯜꯂꯒ ꯃꯥꯒꯤ ꯀꯥꯗꯒꯤ ꯊꯣꯛꯂꯛꯇꯨꯅ ꯀꯤꯆꯟꯗ ꯆꯪꯂꯛꯄꯅꯤ꯫ ꯑꯗꯨꯕꯨ ꯃꯃꯥꯅ ꯇꯧꯔꯤꯗꯨ ꯎꯕꯗ ꯊꯣꯡꯖꯤꯟꯗ ꯂꯦꯞꯄꯒ ꯐꯨꯔꯤꯠ ꯈꯨꯗꯥꯡꯗꯣ ꯍꯥꯏꯔꯞ ꯁꯦꯝꯂꯒ ꯍꯥꯏꯔꯛꯏ, "ꯃꯥ, ꯆꯥꯛ ꯊꯤꯔꯕꯣ?" ꯔꯤꯇꯥ ꯍꯦꯟꯖꯥꯡ ꯊꯨꯝꯗꯣ ꯊꯥꯛꯂꯒ ꯂꯩꯔꯝꯕꯅꯤ꯫ ꯃꯆꯥꯅ ꯍꯪꯂꯛꯄꯗꯨꯗ ꯐꯠ ꯐꯠ ꯂꯩꯊꯣꯔꯛꯏ꯫ "ꯂꯣꯏꯔꯦ, ꯂꯣꯏꯔꯦ, ꯊꯤꯔꯒꯦ, ꯉꯥꯏꯍꯥꯛꯇꯪ ꯐꯝꯃꯨ꯫" "ꯊꯤꯔꯝꯃꯣ, ꯑꯩ ꯄꯥꯕꯨꯡ ꯃꯅꯥꯛꯇ ꯑꯝꯇ ꯆꯪꯂꯨꯒꯦ꯫" ꯔꯤꯇꯥ ꯃꯆꯥꯒꯤ ꯆꯥꯛ ꯊꯤꯅꯕ ꯄ꯭ꯂꯦꯠꯇꯣ ꯆꯥꯝꯒꯦ ꯇꯧꯔꯝꯕꯅꯤ, ꯑꯗꯨꯕꯨ ꯆꯞ ꯂꯦꯞꯄꯤ꯫ ꯃꯥꯏꯊꯣꯡ ꯈꯖꯤꯛ ꯈꯣꯡꯂꯒ ꯇꯞꯂꯞ ꯍꯥꯏꯔꯛꯏ, "ꯀꯨꯏꯔꯅꯨꯀꯣ, ꯆꯥꯛ ꯊꯤꯔꯗꯕꯅꯤ, ꯏꯪꯈ꯭ꯔꯗꯤ ꯍꯥꯎꯔꯔꯣꯏ꯫" ꯄꯤꯕꯥꯁꯨ ꯍꯣꯏ ꯍꯥꯏꯕꯒꯨꯝ ꯃꯀꯣꯛꯇꯣ ꯅꯣꯝꯃꯝꯃꯒ ꯊꯣꯛꯈꯤ꯫ ꯔꯤꯇꯥ ꯇꯧꯔꯤꯕ ꯃꯊꯧꯗꯣ ꯃꯈꯥ ꯆꯠꯊ ꯆꯠꯊ ꯃꯆꯥꯒꯤ ꯃꯥꯏꯀꯩ ꯇꯨꯡ ꯏꯟꯗꯨꯅ ꯌꯦꯡꯍꯧꯏ꯫ ꯁꯣꯝꯗꯅ ꯄꯤꯕꯥ ꯂꯨꯈꯣꯏꯅ ꯂꯩꯔꯤꯕ ꯀꯥꯗꯨꯒꯤ ꯊꯣꯡꯖꯤꯜ ꯌꯧꯕꯒ ꯉꯥꯏꯍꯥꯛ ꯂꯦꯞꯄꯤ꯫ ꯑꯗꯨꯒ ꯀꯔꯤꯅꯣ ꯋꯥꯈꯜꯗ ꯉꯥꯏꯍꯥꯛ ꯈꯜꯂꯒ ꯇꯞꯂꯞ ꯊꯣꯡꯗꯣ ꯍꯥꯡꯗꯨꯅ ꯆꯪꯂꯛꯏ꯫ ꯕ꯭ꯂꯕꯀꯤ ꯃꯩꯉꯥꯜ ꯑꯃꯠꯇ ꯐꯪꯗꯅ ꯏꯃꯝ ꯃꯝꯂꯕ ꯀꯥꯗꯨꯒꯤ ꯊꯣꯡꯅꯥꯎ ꯃꯆꯥꯗꯨꯗꯒꯤ ꯐꯥꯎꯖꯤꯜꯂꯛꯄ ꯃꯉꯥꯜ ꯃꯆꯥꯗꯨꯅ ꯃꯨꯁꯤ ꯃꯨꯁꯤ ꯎꯏ꯫ ꯂꯨꯈꯣꯏ ꯐꯃꯨꯡ ꯀꯥꯗꯨꯒꯤ ꯃꯌꯥꯏ ꯑꯣꯏꯔꯞ ꯊꯥꯔꯤꯕ ꯑꯔꯥꯝ ꯆꯤꯌꯔꯗꯨꯗ ꯉꯥꯊꯗꯨꯅ ꯃꯃꯤꯠ ꯎꯏꯁꯤꯜꯂꯒ ꯐꯝꯗꯨꯅ ꯂꯩꯔꯝꯃꯤ꯫ ꯍꯣꯏ ꯃꯥꯏ ꯍꯥꯏꯗꯦ꯫ ꯄꯤꯕꯥ ꯇꯞꯂꯞ ꯑꯗꯨꯝ ꯆꯪꯂꯛꯑꯒ ꯂꯨꯈꯣꯏꯒꯤ ꯃꯅꯥꯛꯇ ꯂꯦꯞꯇꯨꯅ ꯂꯩ꯫ ꯂꯨꯈꯣꯏ ꯃꯤꯠ ꯎꯏꯁꯤꯟꯗꯨꯅ ꯂꯩꯕꯇꯅꯤ꯫ ꯇꯨꯝꯕꯃꯛꯇꯤ ꯅꯠꯇꯕꯅꯤꯅ ꯃꯤ ꯆꯪꯂꯛꯄꯒꯤ ꯁꯥꯎꯍꯨꯝ ꯐꯪꯕꯗꯨꯗ ꯎꯏꯁꯤꯜꯂꯝꯕ ꯃꯃꯤꯠꯇꯣ ꯇꯞꯅ ꯄꯥꯡꯂꯛꯏ꯫ "ꯁꯅꯥ, ꯄꯤꯕꯥ ꯈꯨꯝꯗꯦ, ꯇꯨꯃꯤꯟ ꯃꯈꯨꯠ ꯅꯥꯝꯃꯗꯣ ꯄꯣꯀꯦꯠꯇ ꯍꯨꯝꯗꯨꯅ ꯇꯨꯡ ꯑꯣꯟꯅ ꯂꯦꯞꯂꯒ ꯑꯗꯨꯃꯛ ꯂꯩ꯫ "ꯅꯪ ꯆꯠꯀꯗꯧꯔꯕ꯭ꯔꯥ?" "ꯎꯝ꯫" ꯌꯥꯝ ꯂꯨꯝꯅ ꯈꯨꯝꯂꯛꯄꯅꯤ꯫ ꯃꯆꯥꯒꯤ ꯄꯥꯎꯈꯨꯝꯗ ꯈꯪꯏ, ꯃꯆꯥꯅ ꯃꯥꯕꯨ ꯋꯥꯔꯧꯔꯤ ꯍꯥꯏꯕ꯫ ꯑꯗꯨꯕꯨ ꯈꯪꯁꯟꯅꯗꯕ ꯁꯥꯗꯨꯅ, "ꯏꯆꯥꯕꯣ, ꯏꯄꯥꯗ ꯀꯔꯤ ꯍꯥꯏꯅꯤꯡꯉꯤ?" ꯃꯄꯥꯒꯤ ꯋꯥꯍꯩꯗꯨꯗ ꯄꯤꯕꯥ ꯇꯨꯃꯤꯟꯅ ꯂꯦꯞꯇꯨꯅ ꯂꯩꯔꯝꯕꯗꯨ ꯈꯨꯇꯨꯝ ꯆꯤꯖꯤꯠ ꯇꯥꯁꯤꯟ, ꯃꯃꯤꯠ ꯎꯏꯁꯤꯟꯗꯨꯅ ꯈꯥꯡꯖꯩ꯫ ꯑꯗꯨꯕꯨ ꯄꯨꯝꯅꯃꯛ ꯐꯥꯖꯤꯜꯂꯒ, "ꯑꯩꯅ ꯍꯥꯏꯅꯤꯡꯕ ꯍꯪꯅꯤꯡꯕꯁꯤꯡꯒꯤ ꯄꯥꯎꯈꯨꯝꯗꯤ ꯄꯥꯕꯨꯡꯒꯤ ꯆꯤꯕꯥꯜꯗꯒꯤ ꯇꯥꯕ ꯐꯪꯂꯣꯏ ꯍꯥꯏꯕ ꯑꯩ ꯈꯪꯏ꯫ ꯑꯗꯨꯕꯨ ꯄꯥꯕꯨꯡ, ꯑꯩ ꯍꯪꯒꯦ꯫ ꯍꯧꯖꯤꯛꯁꯨ ꯑꯩ ꯍꯥꯏꯒꯦ꯫ ꯄꯥꯕꯨꯡꯒꯤ ꯑꯁꯦꯡꯕ ꯃꯁꯛ ꯅꯆꯥꯗ ꯎꯍꯜꯂꯨ꯫" ꯑꯔꯥꯝ ꯆꯤꯌꯔꯗ ꯉꯥꯗꯨꯅ ꯐꯝꯂꯝꯕꯗꯣ ꯈꯖꯤꯛ ꯍꯧꯒꯠꯂꯛꯏ, ꯆꯨꯝꯅ ꯐꯝꯂꯛꯏ꯫ ꯂꯨꯈꯣꯏꯗꯣ, "ꯏꯄꯥꯒꯤ ꯁꯅꯥ, ꯏꯄꯥꯕꯨ ꯑꯃꯨꯛꯇ ꯄꯣꯊꯥꯍꯜꯂꯨ꯫ ꯅꯪꯒꯤ ꯋꯥꯍꯪꯒꯤ ꯄꯥꯎꯈꯨꯝ ꯏꯄꯥꯗ ꯂꯩꯇꯦꯅꯦ, ꯏꯄꯥꯒꯤ ꯁꯅꯥ꯫" ꯇꯨꯡ ꯑꯣꯟꯅ ꯂꯦꯞꯂꯝꯕ ꯄꯤꯕꯥ ꯃꯄꯥꯒꯤ ꯃꯥꯏꯀꯩ ꯌꯦꯡꯂꯛꯇꯨꯅ ꯑꯃꯨꯛꯁꯨ ꯃꯈꯥ ꯇꯥꯔꯛꯏ꯫ "ꯃꯆꯥ ꯑꯃ ꯑꯣꯏꯅ ꯑꯩꯕꯨ ꯄꯣꯛꯄ ꯏꯄꯥ ꯀꯅꯥꯅꯣ ꯑꯩ ꯃꯨꯟꯅ ꯈꯪꯗ꯭ꯔꯤ꯫ ꯍꯥꯏꯕꯤꯌꯨ ꯄꯥꯕꯨꯡ, ꯄꯥꯕꯨꯡ ꯀꯅꯥꯅꯣ? ꯄꯥꯕꯨꯡꯒꯤ ꯑꯁꯦꯡꯕ ꯁꯛꯇꯝ ꯑꯩ ꯈꯪꯕ ꯄꯥꯝꯃꯤ꯫ ꯍꯥꯏꯕꯤꯌꯨ ꯄꯥꯕꯨꯡ, ꯅꯆꯥꯒꯤ ꯄꯥꯎꯈꯨꯝ ꯄꯤꯌꯨ꯫" ꯂꯨꯈꯣꯏ ꯍꯟꯗꯛꯇꯤ ꯈꯪꯁꯥꯎ ꯁꯥꯎꯔꯛꯂꯗꯨꯅ ꯐꯨꯛ ꯍꯧꯒꯠꯂꯒ ꯃꯆꯥꯒꯤ ꯃꯃꯥꯏꯗ ꯁꯥꯐꯨ ꯀꯟꯕ ꯈꯨꯄꯥꯛ ꯑꯃꯒ ꯂꯣꯏꯅꯔꯛꯏ꯫ "ꯏꯄꯥꯒꯤ ꯁꯅꯥ!" ꯋꯥꯗꯨ ꯍꯦꯛ ꯂꯣꯏꯕꯒ ꯀꯥꯗꯨꯒꯤ ꯃꯩꯒꯤ ꯁ꯭ꯋꯤꯆꯇꯣ ꯐꯠ ꯊꯥꯜꯂꯛꯏ꯫ ꯃꯇꯧꯗꯨꯗ ꯂꯨꯈꯣꯏ ꯄꯤꯕꯥ ꯑꯅꯤꯃꯛ ꯆꯞ ꯆꯞ ꯂꯦꯞꯄꯒ ꯌꯦꯡꯅꯔꯛꯏ꯫ ꯂꯦꯞꯂꯝꯃꯤ ꯅꯥꯀꯜꯗ ꯂꯥꯞꯇꯛꯅ ꯃꯃꯥ ꯏꯕꯦꯝꯃ ꯔꯤꯇꯥꯗꯣ꯫ ꯃꯄꯥ ꯃꯆꯥ ꯑꯅꯤꯒꯤ ꯃꯇꯧꯗꯣ ꯌꯦꯡꯗꯨꯅ ꯏꯇꯞ ꯇꯞꯅ ꯍꯥꯏꯔꯛꯏ, "ꯁꯅꯥ, ꯆꯥꯛ ꯊꯤꯔꯦꯅꯦ ꯅꯪꯕꯣ, ꯊꯦꯡꯂꯦ꯫" ꯄꯤꯕꯥ ꯃꯄꯤ ꯏꯔꯥ ꯆꯦꯟ ꯃꯃꯥꯗ ꯌꯦꯡꯂꯛꯏ꯫ ꯔꯤꯇꯥ ꯄ꯭ꯔꯞ ꯄ꯭ꯔꯞ ꯆꯪꯁꯤꯜꯂꯒ ꯃꯆꯥꯒꯤ ꯑꯣꯏꯒꯤ ꯈꯖꯥꯏꯗ ꯆꯩꯅꯥ ꯐꯪꯈꯤꯕꯒꯤ ꯉꯥꯡꯂꯞ ꯇꯧꯁꯤꯜꯂꯕ ꯈꯖꯥꯏꯗꯨꯗ ꯇꯞꯂꯞ ꯄꯥꯏꯔꯛꯏ꯫ "ꯀꯩꯒꯤꯅꯣ? ꯀꯩꯒꯤꯅꯣ ꯅꯪꯅ ꯑꯗꯨꯛ ꯇꯍꯥꯔꯤꯕꯣ?" "ꯉꯁꯤ ꯐꯥꯎꯕ ꯃꯥꯒ ꯄꯥꯕꯨꯡꯒꯅ ꯑꯩꯒꯤ ꯑꯄꯥꯝꯕ ꯑꯃꯠꯇ ꯄꯤꯗ, ꯅꯣꯏꯅ ꯈꯨꯠ ꯊꯤꯟꯗꯨꯅ ꯇꯥꯛꯄ ꯂꯝꯕꯤ ꯈꯛꯇꯗ ꯑꯩꯅ ꯆꯠꯇꯨꯅ ꯂꯥꯛꯈꯤꯕꯅꯤ꯫ ꯑꯗꯨꯕꯨ ꯃꯆꯥ ꯑꯃ ꯑꯣꯏꯅ ꯅꯣꯏꯅ ꯍꯥꯏꯕ ꯏꯟꯗꯨꯅ ꯑꯩ ꯂꯥꯛꯂꯦ꯫ ꯏꯟꯈꯤꯅꯤ, ꯌꯥꯈꯤꯅꯤ ꯍꯧꯖꯤꯛꯁꯨ꯫ ꯑꯗꯨꯕꯨ ꯃꯥ, ꯅꯈꯣꯏꯒꯤ ꯑꯄꯥꯝꯕꯒꯤ ꯃꯔꯨꯝꯗ ꯉꯁꯤꯗꯤ ꯅꯆꯥꯒꯤ ꯑꯄꯥꯝꯕꯁꯨ ꯍꯥꯏꯒꯦ꯫" ꯍꯥꯏꯔꯒ ꯄꯤꯕꯥ ꯅꯥꯀꯟꯗ ꯂꯦꯞꯂꯤꯕ ꯂꯨꯈꯣꯏꯗ ꯑꯃꯨꯛꯇꯪ ꯌꯦꯡꯂꯝꯂꯒ ꯃꯃꯥꯗ ꯍꯥꯏꯔꯛꯏ, "ꯃꯆꯥꯒꯤ ꯑꯄꯥꯝꯕ ꯄꯥꯎꯈꯨꯝ ꯄꯤꯅꯤꯡꯗꯕ ꯄꯥꯕꯨꯡꯅ ꯅꯨꯡꯁꯤꯅ ꯀꯧꯈꯤꯕ ꯅꯤꯡꯊꯧ ꯍꯥꯏꯕ ꯃꯤꯡꯗꯣ ꯉꯁꯤꯗꯤ ꯅꯆꯥꯅ ꯍꯔꯥꯎ ꯍꯔꯥꯎ ꯌꯥꯔꯒꯦ꯫ ꯑꯗꯨꯕꯨ ꯃꯥ, ꯄꯥꯕꯨꯡꯒ ꯃꯥꯒꯅ ꯅꯆꯥ ꯑꯩꯕꯨ ꯅꯤꯡꯊꯧꯅꯤ, ꯅꯤꯡꯊꯧꯅꯤ ꯍꯥꯏꯈꯤꯕꯅ ꯉꯁꯤꯗꯤ ꯏꯃꯨꯡ ꯑꯁꯤꯒꯤ, ꯁꯥꯒꯩ ꯑꯁꯤꯒꯤ ꯅꯤꯡꯊꯧꯅꯤ ꯍꯥꯏꯅ ꯈꯟꯕꯤꯌꯨ꯫ ꯑꯗꯨꯅ ꯃꯥꯒ ꯄꯥꯕꯨꯡꯒꯒꯤ ꯑꯁꯦꯡꯕ ꯅꯤꯡꯊꯧ ꯑꯣꯏꯔꯤꯕ ꯑꯩꯒꯤ ꯋꯥ ꯑꯃ ꯉꯁꯤꯗꯒꯤ ꯀꯅꯥ ꯑꯃꯠꯇꯅ ꯍꯤꯛꯇꯣꯛꯄꯁꯨ ꯌꯥꯔꯣꯏ꯫" ꯃꯆꯥꯒꯤ ꯃꯇꯧ ꯇꯨꯃꯤꯟꯅ ꯌꯦꯡꯂꯝꯕ ꯔꯤꯇꯥ, ꯑꯁꯥꯎꯕ ꯃꯆꯥꯒꯤ ꯃꯇꯧ ꯑꯗꯨꯕꯨ ꯊꯦꯝꯖꯤꯟꯕꯤꯒꯦ ꯈꯟ, ꯃꯆꯥꯒꯤ ꯅꯥꯛꯇ ꯍꯦꯟꯅ ꯆꯪꯁꯤꯟ, ꯄꯥꯝꯕꯣꯝ ꯑꯗꯨꯕꯨ ꯄꯥꯏꯗꯨꯅ ꯊꯦꯝꯖꯤꯟꯕꯤꯔꯛꯏ꯫ "ꯏꯃꯥꯒꯤ ꯁꯅꯥ, ꯀꯔꯤꯅꯣ ꯅꯪꯅ ꯉꯥꯡꯂꯤꯕꯗꯨꯕꯣ? ꯁꯤ, ꯏꯃꯥꯗ ꯌꯦꯡꯂꯛꯎ꯫" ꯃꯃꯥꯅ ꯍꯥꯏꯔꯤ ꯋꯥꯒꯗꯣ ꯇꯥꯗ ꯄꯤꯕꯥ ꯃꯥꯒꯤ ꯄꯥꯝꯕꯣꯝꯗ ꯄꯥꯏꯔꯤꯕ ꯃꯃꯥꯒꯤ ꯃꯈꯨꯠꯇꯣ ꯀꯟꯊꯣꯔꯛꯏ꯫ "ꯑꯩꯒꯤ ꯋꯥꯍꯪꯒꯤ ꯄꯥꯎꯈꯨꯝ ꯄꯤꯗ꯭ꯔꯤꯈꯩ, ꯃꯆꯥꯒꯤ ꯏꯐꯝꯗ ꯃꯃꯥ ꯃꯄꯥ ꯑꯃ ꯑꯣꯏꯕꯒꯤ ꯊꯃꯣꯏ ꯁꯦꯡꯗ꯭ꯔꯤꯈꯩ, ꯑꯩꯕꯨ ꯄꯣꯛꯄ ꯏꯄꯥ ꯑꯣꯏꯔꯕꯁꯨ ꯑꯩꯒꯤ ꯑꯌꯥꯕ ꯌꯥꯎꯗ ꯉꯁꯤꯗꯒꯤ ꯀꯥꯁꯦ ꯊꯣꯡ ꯂꯣꯟꯗꯨꯅ ꯊꯝꯒꯅꯤ꯫ ꯃꯥꯕꯨ ꯏꯄꯥ ꯑꯣꯏꯅ ꯐꯪꯂꯨꯕ ꯑꯩꯒꯤ ꯄꯨꯟꯁꯤꯅ ꯂꯥꯟꯕꯅꯤ꯫" ꯄꯤꯕꯥ ꯍꯟꯅ ꯌꯦꯡꯂꯝꯗ ꯃꯃꯥꯒꯤ ꯈꯨꯗꯥꯡ ꯇꯥꯞ ꯄꯥꯏ ꯀꯥꯗꯨꯗꯒꯤ ꯊꯨꯅ ꯊꯣꯛꯂꯛꯏ꯫ ꯅꯥꯀꯜ ꯑꯃꯗꯅ ꯑꯣꯐꯤꯁꯇꯅꯤ꯫ ꯄꯤꯕꯥꯒꯤ ꯔꯨꯝ ꯑꯗꯨꯗ ꯇꯣꯉꯥꯟꯅ ꯊꯥꯔꯤꯕ ꯇꯦꯕꯜ ꯆꯦꯌꯔꯗꯨꯗ ꯇꯨꯃꯤꯟꯅ ꯐꯝꯗꯨꯅ ꯃꯥꯒꯤ ꯃꯊꯧ ꯇꯧꯗꯨꯅ ꯂꯩꯔꯤꯕ ꯅꯨꯄꯤꯗꯨ ꯉꯥꯏꯍꯥꯛ ꯑꯁꯨꯝ ꯂꯩꯔ ꯃꯇꯨꯡ, ꯉꯥꯛ ꯄꯣꯊꯥꯕ ꯑꯣꯏꯅ ꯃꯤꯁꯅꯥꯒꯤ ꯔꯨꯝ ꯑꯗꯨꯗ ꯆꯠꯂꯨꯒꯦ ꯍꯥꯏꯗꯨꯅ ꯇꯧꯕꯅꯤ꯫ ꯑꯗꯨꯕꯨ ꯐꯣꯟꯗꯣ ꯄꯥꯏꯈꯠꯇꯨꯅ ꯄꯨꯡ ꯀꯌꯥ ꯇꯥꯔꯒꯦ ꯌꯦꯡꯂꯨꯕꯗ ꯄꯨꯡ 11 ꯈꯔ ꯍꯦꯜꯂꯝꯃꯦ꯫ ꯄꯨꯡꯗꯨ ꯎꯕꯗ ꯅꯨꯄꯤꯗꯣ ꯀꯔꯤꯅꯣ ꯈꯟ ꯄꯤꯁꯨꯝꯗꯨ ꯁꯨꯛꯏ꯫ ꯍꯧꯖꯤꯛ ꯐꯥꯎꯕ ꯄꯤꯕꯥ ꯑꯣꯐꯤꯁ ꯂꯥꯛꯇ꯭ꯔꯤꯕꯁꯤ ꯀꯔꯤꯅꯣ ꯈꯟ, ꯑꯗꯨꯕꯨ ꯊꯣꯏꯅ ꯊꯤꯖꯤꯜꯂꯝꯗ꯭ꯔꯦ꯫ ꯄꯥꯏꯔꯝꯕ ꯐꯥꯏꯜꯗꯣ ꯈꯨꯝꯖꯤꯜꯂꯝꯃꯒ ꯃꯤꯁꯅꯥꯒꯤ ꯅꯥꯛꯇ ꯆꯠꯈ꯭ꯔꯦ꯫ ꯉꯥꯏꯍꯥꯛ ꯂꯩꯔ ꯃꯇꯨꯡ ꯃꯤꯅꯤꯠ 20ꯃꯨꯛ ꯍꯧꯈ꯭ꯔꯒ ꯖꯣꯂꯤ ꯃꯤꯁꯅꯥꯒꯤ ꯅꯥꯛꯇꯒꯤ ꯂꯥꯛꯂꯒ ꯄꯤꯕꯥꯒꯤ ꯔꯨꯝꯗ ꯆꯪꯂꯛꯄꯅꯤ꯫ ꯑꯗꯨꯕꯨ ꯄꯤꯕꯥ ꯂꯥꯛꯇꯨꯅ ꯂꯩꯔꯝꯕꯗꯨ ꯎꯕꯗ ꯆꯞ ꯂꯦꯞꯂꯒ ꯔꯦꯁꯄꯦꯛ ꯑꯣꯏꯅ ꯊꯣꯡꯖꯤꯜꯗꯒꯤ ꯄꯔꯃꯤꯁꯟ ꯍꯥꯏꯐꯦꯠ ꯂꯧꯖꯩ꯫ "ꯁꯥꯔ, ꯑꯩ ꯑꯝꯇ ꯆꯪꯖꯔꯛꯀꯦ꯫" ꯌꯨꯝꯗꯒꯤ ꯇꯦꯟꯁꯟ ꯑꯃꯗ ꯂꯥꯛꯄꯒ ꯄꯤꯕꯥ ꯁꯨꯛꯇꯨꯅ ꯐꯝꯂꯝꯕꯅꯤ꯫ ꯑꯗꯨꯕꯨ ꯖꯣꯂꯤꯅ ꯍꯥꯏꯔꯛꯂꯤ ꯋꯥꯗꯨꯒ ꯍꯧꯖꯤꯛꯇ ꯊꯦꯡꯅ ꯂꯥꯛꯏꯕꯣꯏ ꯅꯤꯡꯗꯅ ꯊꯣꯡꯖꯤꯜꯂꯣꯝꯗ ꯄꯤꯁꯨꯝ ꯑꯅꯤꯗꯨ ꯁꯨꯛꯂꯒ ꯃꯃꯤꯠꯇꯣ ꯈꯥꯔꯞ ꯌꯦꯡꯂꯛꯏ꯫ "ꯍꯧꯖꯤꯛ ꯄꯨꯡ ꯀꯌꯥ ꯇꯥꯔꯒꯦ? ꯆꯠꯈ꯭ꯔꯣ, ꯆꯠꯂꯣ꯫" ꯄꯤꯕꯥꯒꯤ ꯋꯥꯗꯨꯗ ꯅꯨꯄꯤꯗꯨꯁꯨ ꯄꯩꯔꯞ ꯌꯦꯡꯂꯛꯏ꯫ ꯃꯥꯒꯤ ꯋꯥꯈꯜꯗꯅ ꯉꯔꯥꯡ ꯑꯍꯤꯡ ꯂꯥꯛꯑꯝꯃꯒ ꯄꯤꯕꯥꯅ ꯍꯥꯏꯕ ꯏꯟꯈꯤꯗꯕꯒꯤ ꯁꯥꯎꯔꯤꯅꯤ ꯈꯟ, ꯍꯥꯟꯅꯒꯨꯝ ꯀꯩꯁꯨ ꯈꯟꯗ ꯄꯤꯕꯥꯗ ꯄꯩꯔꯞ ꯌꯦꯡꯂꯝꯂꯒ ꯀꯔꯤꯝ ꯍꯥꯏꯔꯝꯗ ꯇꯞꯂꯤ ꯇꯞꯂꯤ ꯀꯥꯗꯨꯗ ꯑꯗꯨꯝ ꯆꯪꯁꯤꯜꯂꯒ ꯃꯥꯒꯤ ꯐꯝꯐꯝꯔꯣꯝꯗ ꯆꯪꯁꯤꯟꯈꯤ꯫ ꯃꯇꯧꯗꯨ ꯎꯕꯗ ꯄꯤꯕꯥ ꯍꯥꯟꯅ ꯁꯥꯎꯔꯒ ꯂꯩꯕꯒ ꯃꯥꯕꯨ ꯎꯁꯤꯠꯇꯦ ꯍꯥꯏꯗꯨꯅ ꯐꯨꯛ ꯍꯧꯒꯠꯂꯒ ꯂꯥꯛꯑꯒ ꯐꯝꯒꯦ ꯇꯧꯔꯤꯕ ꯅꯨꯄꯤꯗꯨꯒꯤ ꯈꯨꯗꯥꯡ ꯇꯥꯞ ꯐꯥꯔꯒ ꯈꯪꯆꯤꯡ ꯆꯤꯡꯊꯣꯛꯏ꯫ ꯇꯨꯡꯂꯣꯝꯗ ꯂꯥꯛꯇꯅ ꯏꯟꯊꯣꯔꯛꯄꯅꯤ꯫ ꯑꯗꯨꯕꯨ ꯏꯐꯤꯡ ꯐꯤꯡꯅ ꯇꯧꯈꯤꯕ ꯃꯇꯧ ꯑꯗꯨꯅ ꯅꯨꯄꯤꯗꯣ ꯃꯄꯥꯜ ꯊꯣꯛꯄ ꯅꯪꯗ ꯃꯀꯣꯛꯇꯣ ꯁꯥꯐꯨ ꯀꯟꯅ ꯊꯣꯡꯖꯤꯟꯅ ꯌꯩꯁꯤꯟꯈꯤ꯫ "ꯏꯃꯥ!" ꯈꯣꯟꯊꯣꯛꯇꯨꯒ ꯆꯩꯅꯥꯗꯨꯒꯅ ꯈꯨꯗꯛꯇ ꯅꯨꯄꯤꯗꯣ ꯃꯈꯨꯠ ꯑꯅꯤꯗꯨꯅ ꯂꯥꯏꯕꯛ ꯃꯄꯥꯗ ꯄꯥꯏꯁꯟ, ꯃꯃꯤꯠꯇꯣ ꯈꯪꯎꯏ ꯎꯏꯁꯤꯟꯗꯨꯅ ꯈꯥꯡꯖꯩ꯫ ꯃꯇꯧꯗꯨꯗ ꯅꯨꯄꯥꯗꯣ ꯏꯁꯥꯎ ꯁꯥꯎꯅ ꯑꯃꯨꯛꯁꯨ ꯆꯩꯒꯦ ꯍꯥꯏꯅ ꯌꯦꯡꯂꯛꯄꯅꯤ꯫ ꯑꯗꯨꯕꯨ ꯅꯨꯄꯤꯗꯨꯅ ꯄꯥꯏꯁꯤꯜꯂꯤꯕ ꯂꯥꯏꯕꯛ ꯃꯄꯥꯗꯒꯤ ꯆꯦꯟꯊꯔꯛꯄ ꯑꯉꯥꯡꯕ ꯏꯁꯤꯡꯗꯨ ꯎꯕꯗ ꯅꯨꯄꯥꯗꯨꯒꯤ ꯑꯁꯥꯎꯕ ꯁꯛꯐꯝꯗꯣ ꯈꯨꯗꯛꯇ ꯃꯥꯡꯈ꯭ꯔꯤ꯫ ꯈꯨꯗꯛꯇ ꯃꯥꯡꯈꯤꯗꯨꯅ ꯏꯄꯥ ꯄꯥꯈꯠꯅ ꯆꯪꯁꯤꯜꯂꯛꯏ꯫ "ꯁꯣꯔꯤ꯫" ꯅꯨꯄꯤꯗꯨꯒꯤ ꯑꯁꯣꯛꯄꯗꯨꯗ ꯄꯥꯏꯒꯦ ꯇꯧꯔꯛꯄꯅꯤ꯫ ꯑꯗꯨꯕꯨ ꯃꯤꯠꯂꯨ ꯄꯤꯔꯥ ꯆꯦꯟ ꯄꯤꯕꯥꯒꯤ ꯃꯈꯨꯠꯇ ꯐꯠ ꯀꯟꯊꯣꯔꯛꯏ꯫ ꯑꯗꯨꯒ ꯅꯨꯄꯤꯗꯣ ꯃꯅꯤꯡ ꯈꯖꯤꯛ ꯍꯟꯈꯤ꯫ "ꯌꯥꯔꯦ, ꯊꯦꯡꯂꯛꯀꯅꯨ꯫" "ꯅꯠꯇꯦ, ꯑꯩ ꯁꯣꯏ꯫" "ꯁꯣꯛꯂꯛꯀꯅꯨ꯫ ꯑꯗꯨꯛ ꯃꯤꯅꯨꯡꯁꯤ ꯂꯩꯇꯕ ꯑꯩꯕꯨ ꯅꯪꯅ ꯍꯥꯏꯕ ꯌꯥꯗꯦ ꯍꯥꯏꯗꯨꯅꯕꯨ ꯑꯁꯨꯝ ꯇꯧꯕ ꯍꯧꯅꯕ꯭ꯔꯣ? ꯆꯪꯁꯤꯜꯂꯛꯀꯅꯨ꯫" ꯅꯨꯄꯥꯗꯣ ꯍꯟꯗꯛꯇꯤ ꯋꯥ ꯃꯈꯥ ꯇꯥꯗ꯭ꯔꯦ꯫ ꯅꯨꯄꯤꯗꯨꯗ ꯇꯨꯃꯤꯟ ꯌꯦꯡꯗꯨꯅ ꯂꯩ꯫ ꯑꯗꯨꯕꯨ ꯈꯪꯍꯧꯗꯦ, ꯅꯨꯄꯥꯗꯣ ꯐꯠ ꯆꯪꯁꯤꯟꯗꯨꯅ ꯅꯨꯄꯤꯗꯨ ꯆꯤꯡꯁꯤꯜꯂꯒ ꯈꯪꯀꯣꯟ ꯀꯣꯟꯁꯤꯜꯂꯤ꯫ "ꯁꯣꯏꯈ꯭ꯔꯦ, ꯑꯩ ꯁꯣꯏꯈ꯭ꯔꯦ, ꯏꯆꯟ꯫ ꯑꯩ ꯋꯥꯈꯜ ꯑꯃꯗ ꯑꯩ ꯂꯥꯜꯂꯦ꯫ ꯑꯩ ꯁꯣꯏꯈ꯭ꯔꯦ꯫" ꯍꯥꯏꯔꯒ ꯄꯤꯕꯥ ꯅꯨꯄꯤꯗꯣ ꯃꯥꯒꯤ ꯃꯊꯥꯗ ꯍꯦꯟꯅ ꯆꯦꯠꯅ ꯀꯣꯟꯁꯤꯟ ꯑꯋꯥꯕꯁꯤꯡꯗꯣ ꯈꯥꯡꯖꯩ꯫ ꯉꯁꯤ ꯊꯥꯖꯗ ꯄꯤꯕꯥꯅ ꯇꯧꯔꯛꯂꯤ ꯃꯇꯧꯗꯨꯗ ꯖꯣꯂꯤ ꯈꯪꯂꯤ, ꯄꯤꯕꯥ ꯀꯔꯤꯒꯨꯝꯕ ꯑꯃ ꯁꯣꯏꯗꯅ ꯇꯧꯔꯝꯂꯅꯤ ꯍꯥꯏꯕ꯫ ꯑꯗꯨꯅ ꯑꯁꯣꯛꯄꯗꯨꯗ ꯐꯪꯂꯤꯕ ꯆꯩꯅꯥꯗꯨꯅ ꯃꯥꯅ ꯄꯤꯕꯥꯗ ꯁꯥꯎꯔꯝꯕ ꯑꯁꯥꯎꯕꯗꯣ ꯃꯥꯡꯍꯟꯈꯤꯗꯨꯅ ꯄꯤꯕꯥꯅ ꯇꯧꯔꯤꯕ ꯅꯤꯡꯉꯥꯏꯗꯨꯃꯗꯤ ꯈꯥꯝꯕ ꯉꯝꯗ ꯃꯅꯤꯡ ꯇꯧꯍꯜꯂꯒꯦ ꯈꯟꯈ꯭ꯔꯦ꯫ ꯑꯗꯨꯕꯨ ꯄꯤꯕꯥ ꯃꯄꯥꯒꯤ ꯇꯦꯟꯁꯟꯅ ꯃꯔꯝ ꯑꯣꯏꯔꯒ ꯖꯣꯂꯤꯗ ꯄꯤꯈꯤꯕ ꯆꯩꯅꯥꯗꯨꯅ ꯃꯊꯟꯇ ꯋꯥꯔꯧꯖꯩ꯫ ꯈꯖꯥꯏ ꯅꯥꯝꯃꯗ ꯇꯥꯔꯛꯂꯤꯕ ꯄꯤꯗꯣ ꯃꯃꯤꯠ ꯎꯏꯁꯤꯟꯗꯨꯅ ꯈꯥꯡꯖꯩ꯫ "ꯁꯣꯏꯈ꯭ꯔꯦ, ꯑꯩ ꯁꯣꯏꯈ꯭ꯔꯦ, ꯏꯆꯟ꯫ ꯑꯩ ꯅꯉꯣꯟꯗ ꯁꯣꯏꯈ꯭ꯔꯦ꯫" ꯖꯣꯂꯤ ꯄꯤꯕꯥꯒꯤ ꯃꯊꯥꯗ ꯂꯩꯅ ꯂꯩꯅ ꯃꯥꯏꯊꯣꯡꯗ ꯃꯣꯃꯣꯟ ꯇꯧꯅ ꯇꯞꯂꯞ ꯍꯥꯏꯔꯛꯏ, "ꯑꯩ ꯀꯩꯁꯨ ꯇꯧꯗꯤꯌꯦ, ꯗꯥ ꯁꯅꯥ꯫" ꯊꯥꯖꯗꯅ ꯅꯨꯄꯤ ꯃꯥꯅ ꯀꯧꯔꯛꯂꯤꯕ ꯃꯤꯡꯗꯨꯗ ꯑꯃꯨꯛꯁꯨ ꯄꯤꯕꯥ ꯃꯤꯄꯥꯏꯅ ꯄꯥꯈꯠꯅ ꯁꯣꯟꯖꯔꯝꯕ ꯋꯥꯍꯩꯁꯤꯡꯗꯣ ꯆꯞ ꯂꯦꯞ ꯉꯥꯏꯍꯥꯛ ꯇꯨꯃꯤꯟ ꯂꯩ꯫ ꯑꯗꯨꯒ ꯑꯃꯨꯛ ꯋꯥꯈꯜ ꯇꯥꯔꯗꯨꯅ ꯃꯤꯠꯂꯨꯗ ꯄꯤꯔꯥꯡ ꯁꯤꯟꯊ꯫ ꯃꯥꯏꯊꯣꯡꯗ ꯃꯣꯃꯣꯟ ꯅꯣꯛ ꯅꯨꯄꯤꯗꯨ ꯅꯨꯄꯥ ꯃꯥꯒꯤ ꯃꯊꯥꯗ ꯍꯦꯟꯅ ꯆꯦꯠꯅ ꯀꯣꯟꯁꯤꯜꯂꯛꯏ꯫